ꯑꯗꯣ ꯍꯧꯖꯤꯛ ꯒꯥꯔꯖꯤꯌꯟ ꯑꯃꯒꯤ ꯃꯅꯥꯛꯇ ꯑꯃꯨꯛ ꯆꯠꯁꯤ꯫ ꯑꯗꯣ ꯅꯦꯅꯦꯒꯤ ꯃꯅꯥꯛꯇꯒꯤ ꯇꯥꯅꯤꯡꯕ ꯋꯥꯐꯝ꯫ ꯅꯣꯡ ꯆꯨꯔꯦ꯫ ꯅꯣꯡ ꯇꯥꯏ, ꯑꯩꯈꯣꯏꯅ ꯐꯝꯃꯝꯕ ꯄ꯭ꯂꯦꯁꯇꯨ ꯊꯥꯗꯣꯛꯅ ꯃꯅꯨꯡꯗ ꯆꯪꯉꯦ꯫ ꯀꯥꯔꯦꯟ ꯂꯩꯇꯕꯅꯤꯅ ꯈꯤꯇꯪꯗꯤ ꯃꯝꯃꯤ꯫ ꯑꯗꯨ ꯑꯣꯏꯔꯕꯁꯨ ꯑꯩꯈꯣꯏ ꯊꯧꯔꯝꯁꯦ ꯄꯥꯡꯊꯣꯛꯅꯕ ꯍꯧꯖꯤꯛ ꯂꯣꯏꯁꯤꯟꯅꯕ ꯇꯧꯔꯁꯤ꯫ ꯑꯩꯈꯣꯏꯒꯤ ꯀ꯭ꯂꯥꯁ 3ꯒꯤ ꯁꯥꯇ꯭ꯔ ꯑꯣꯏꯕꯤ ꯑꯣꯏꯕ ꯀꯥꯡꯕꯨ ꯑꯃꯨꯛꯇꯪ ꯑꯁꯣꯝꯗ ꯃꯥꯡꯗ ꯂꯥꯛꯑꯣ꯫ ꯍꯟꯗꯛꯃꯨꯛꯀꯤ ꯑꯩꯈꯣꯏ ꯔꯦꯍꯅꯥ ꯃꯦꯗꯥꯝꯗꯒꯤ ꯂꯧꯔꯣ꯫ ꯍꯟꯗꯛꯃꯨꯛꯀꯤ ꯑꯩꯈꯣꯏ ꯑꯅꯨꯔꯥꯙꯥ ꯃꯦꯗꯥꯝꯗꯒꯤ꯫ ꯑꯩꯈꯣꯏꯒꯤ ꯁꯥꯇ꯭ꯔ ꯁꯃꯤꯇꯤꯒꯤ ꯁꯝꯄꯥꯗꯛ ꯑꯣꯏꯕ ꯁꯨꯅꯤꯜ ꯁꯤꯡꯍꯒꯤ ꯈꯨꯠꯇꯒꯤ ꯄꯨꯔꯁꯀꯥꯔ ꯂꯧꯔꯣ, ꯑꯇꯤꯌꯥ ꯆꯅꯨ꯫ ꯃꯊꯪ ꯃꯊꯪ ꯑꯣꯏꯅ ꯄꯤꯔꯁꯤ꯫ ꯍꯧꯖꯤꯛ ꯀ꯭ꯂꯥꯁ 2ꯒꯤ ꯁꯥꯇ꯭ꯔ ꯁꯥꯇ꯭ꯔꯤ ꯌꯥꯎꯔꯤꯕꯁꯤꯒ ꯌꯥꯎꯗꯦ꯫ ꯀ꯭ꯂꯥꯁ 4ꯒꯤ ꯑꯣꯏꯅ ꯂꯥꯛꯑꯣ꯫ ꯑꯩꯈꯣꯏꯒꯤ ꯁꯥꯇ꯭ꯔ ꯁꯃꯤꯇꯤꯒꯤ ꯁꯚꯥꯄꯇꯤ ꯑꯣꯏꯕꯤꯔꯤꯕꯤ ꯉꯥꯡꯕꯝ ꯁꯤꯜꯄꯤꯗꯒꯤ ꯈꯨꯠꯇꯒꯤ ꯁꯣꯃꯥꯄꯤꯀꯥ ꯁꯤꯟꯍꯥ ꯄ꯭ꯔꯥꯏꯖ ꯂꯧꯔꯣ꯫ ꯍꯧꯖꯤꯛ ꯃꯊꯪ ꯃꯊꯪ ꯑꯣꯔꯄꯣꯅꯥ ꯂꯧꯔꯣ꯫ ꯑꯣꯔꯄꯣꯟ ꯁꯤꯡꯍ꯫ ꯈꯨꯕꯥꯛ ꯈꯨꯔꯦ ꯃꯌꯥꯝ꯫ ꯈꯨꯕꯥꯛ ꯈꯨ꯫ ꯀ꯭ꯂꯥꯁ 5ꯇ ꯇꯝꯕ ꯃꯍꯩꯔꯣꯏꯁꯤꯡ ꯄ꯭ꯔꯥꯏꯖ ꯂꯧꯔꯔꯣ꯫ ꯀꯅꯥ ꯀꯅꯥ ꯂꯩꯔꯤꯕ? ꯔꯤꯌꯥ ꯁꯤꯟꯍꯥ, ꯑꯩꯒꯤ ꯈꯨꯠꯇꯒꯤ ꯄ꯭ꯔꯥꯏꯖꯁꯤ ꯂꯧꯔꯣ꯫ ꯍꯧꯖꯤꯛ ꯀ꯭ꯂꯥꯁ 6ꯇ ꯇꯝꯕ ꯁꯥꯇ꯭ꯔ ꯁꯥꯇ꯭ꯔꯤ ꯄ꯭ꯔꯥꯏꯖ ꯂꯧꯔꯔꯣ꯫ ꯔꯤꯇꯤ ꯁꯤꯟꯍꯥ, ꯑꯩꯈꯣꯏ ꯁꯚꯥꯄꯇꯤ ꯑꯣꯏꯕꯤꯔꯤꯕꯤ ꯉꯥꯡꯕꯝ ꯁꯤꯜꯄꯤꯗꯒꯤ ꯑꯃꯨꯛꯀ ꯑꯃꯨꯛ ꯂꯧꯔꯣ꯫ ꯑꯗꯩꯗꯤ 7ꯒꯤꯗꯒꯤ ꯀꯅꯥ ꯀꯅꯥ ꯂꯩꯔꯤꯕ? ꯑꯩꯈꯣꯏꯒꯤ ꯃꯌꯦꯛ ꯁꯦꯡꯅ ꯋꯥ ꯉꯥꯡꯕ ꯍꯩꯕ ꯁꯥꯇ꯭ꯔ ꯑꯣꯌꯣꯟ ꯁꯤꯡꯍꯅ ꯍꯥꯏꯔꯤꯁꯤꯅꯤ, 7ꯒꯤ ꯁꯥꯇ꯭ꯔ ꯍꯧꯒꯠꯂꯣ ꯍꯥꯏ꯫ ꯑꯩꯈꯣꯏ ꯇꯥꯕꯗ ꯌꯥꯝ ꯅꯨꯡꯉꯥꯏ꯫ ꯑꯁꯤꯒꯨꯝꯕ ꯁꯥꯇ꯭ꯔꯁꯤꯗꯤ ꯐꯪꯕꯩ ꯃꯊꯧꯅꯤ꯫ ꯃꯥꯒꯤꯗꯃꯛꯁꯨ ꯍꯥꯠ ꯇꯥꯂꯤ ꯑꯃ ꯄꯤꯊꯣꯛꯁꯤ꯫ 8ꯇ ꯇꯝꯕ ꯃꯍꯩꯔꯣꯏꯁꯤꯡ ꯍꯧꯒꯠꯂꯣ꯫ ꯂꯩꯕ꯭ꯔꯥ? ꯂꯩꯇꯦ꯫ 9ꯗ ꯇꯝꯕ ꯀꯅꯥ ꯀꯅꯥꯅꯣ? ꯍꯧꯒꯠꯂꯣ꯫ ঐতিহ্য ꯁꯤꯡꯍ, ꯂꯩꯗꯤꯝ꯫ ꯑꯍꯣꯏ, ꯃꯦꯗꯥꯝꯗꯩ ꯂꯧꯔꯣ꯫ ꯂꯩꯁꯅꯥ ꯆꯅꯨ꯫ ꯁ꯭ꯅꯦꯍꯥ ꯁꯤꯟꯍꯥ, ꯍꯧꯒꯠꯂꯣ꯫ ꯄ꯭ꯔꯥꯏꯖ ꯂꯧꯔꯣ ꯂꯥꯎ꯫ ꯑꯩꯈꯣꯏ ꯚꯥꯁꯥ ꯎꯠꯁꯕꯇ ꯃꯤꯁꯤꯡ ꯆꯟꯈꯤꯕ ꯃꯣꯏ ꯇꯔꯦꯠ ꯅꯠꯇꯅ ꯑꯇꯩ ꯄ꯭ꯔꯥꯏꯖ ꯐꯪꯗꯕ ꯂꯩꯔꯤꯕꯔꯥ? ꯑꯄꯨꯔꯕ ꯐꯪꯉꯕ? ꯄꯨꯝꯅꯃꯛ ꯐꯪꯉꯕ? ꯄꯨꯝꯅꯃꯛꯀꯤ ꯑꯣꯏꯅ ꯌꯥꯏꯈꯥꯟ ꯍꯥꯠ ꯇꯥꯂꯤ ꯄꯤꯔꯒ ꯃꯌꯥꯝ ꯍꯧꯖꯤꯛ ꯃꯥꯏ ꯄꯥꯛꯂꯛꯄ ꯃꯈꯣꯏ ꯇꯔꯦꯠ ꯑꯁꯤꯒ ꯄ꯭ꯔꯣ ꯑꯃꯁꯨꯡ ꯐꯣꯛ ꯒ꯭ꯔꯨꯞꯀꯤ ꯄꯨꯟꯅ ꯑꯃꯨꯛꯇꯪ ꯑꯁꯣꯝꯗ ꯂꯦꯡꯁꯜꯂꯣ꯫ ꯑꯩꯈꯣꯏꯒꯤ ꯔꯦꯍꯅꯥ ꯃꯦꯗꯥꯝꯗꯒꯤ ꯈꯨꯗꯣꯜꯁꯤ ꯂꯧꯁꯜꯂꯣ, ꯄ꯭ꯔꯤꯇꯤ ꯁꯤꯟꯍꯥ꯫ ꯁꯤꯟꯍꯥ꯫ ꯁꯥꯟꯇꯣꯅꯥ ꯁꯤꯟꯍꯥ꯫ ꯀꯩꯅꯣꯒꯤ ꯑꯣꯅꯨꯔꯥꯙꯥ ꯃꯦꯝꯗꯒꯤ ꯈꯨꯗꯣꯜꯁꯤ ꯂꯧ꯫ ꯁꯚꯥꯄꯇꯤ ꯑꯣꯏꯕꯤꯔꯤꯕꯤ ꯁꯥꯇ꯭ꯔ ꯁꯃꯤꯇꯤꯒꯤ ꯅꯥꯄꯤ ꯁꯤꯜꯄꯤ, ꯉꯥꯡꯕꯝ ꯁꯤꯜꯄꯤꯗꯒꯤ ꯈꯨꯗꯣꯜ ꯂꯧꯔꯣ꯫ ꯁ꯭ꯅꯦꯍꯥ ꯁꯤꯟꯍꯥ꯫ ꯁꯥꯇ꯭ꯔ ꯁꯃꯤꯇꯤꯒꯤ ꯁꯝꯄꯥꯗꯛ ꯑꯣꯏꯔꯤꯕ ꯑꯩꯒꯤꯗꯤ ꯁꯥꯇ꯭ꯔꯅꯤ꯫ ꯃꯈꯣꯏꯅ ꯆꯥꯎꯈꯠꯂꯛꯅ, ꯃꯄꯨꯡ ꯐꯥꯔꯛꯅ ꯄꯣꯗꯣꯕꯤ ꯐꯪꯉꯤꯁꯤ ꯑꯩꯒꯤꯁꯨ ꯒꯣꯔꯕ ꯑꯃꯅꯤ꯫ ꯖꯦꯁꯃꯤꯟ ꯕꯤꯟꯇꯦ ꯖꯝꯁꯦꯗ ꯑꯃꯁꯨꯡ ꯖꯥꯀꯤꯌꯥ ꯁꯨꯜꯇꯥꯅꯥ, ꯅꯈꯣꯏ ꯑꯅꯤꯁꯤꯒ ꯂꯥꯛꯑꯣ꯫ ꯃꯈꯣꯏ ꯑꯅꯤꯁꯤ ꯄꯥꯉꯜ ꯁꯃꯥꯖ, ꯍꯥꯏꯗꯤ ꯀꯩꯅꯧ ꯈꯨꯜ, ꯀꯦꯋꯥꯂꯤꯘꯥꯠꯇꯒꯤ ꯑꯩꯅ ꯁꯥꯇ꯭ꯔ ꯇꯔꯨꯛ ꯚꯣꯠ ꯄꯤꯕꯗ ꯃꯈꯣꯏ ꯑꯅꯤ ꯄꯔꯤꯈꯥꯗ ꯁꯔꯨꯛ ꯌꯥꯈꯤ꯫ ꯁꯔꯨꯛ ꯌꯥꯕ ꯃꯈꯣꯏ ꯑꯅꯤꯃꯛꯁꯨ ꯃꯃꯤꯡ ꯐꯥꯎꯔꯛꯏ꯫ ꯈꯨꯗꯣꯜꯒꯤ ꯄꯣꯠꯇꯤ ꯊꯝꯖꯕ ꯂꯣꯏꯖꯔꯦ꯫ ꯃꯈꯥꯗ ꯑꯉꯥꯡꯁꯤꯡ ꯑꯃꯁꯨꯡ ꯒꯥꯔꯖꯤꯌꯥꯟꯒꯤ ꯍꯜꯀꯥ ꯅꯥꯁꯇꯥꯒꯤ ꯑꯥꯌꯣꯖꯟ ꯑꯃ ꯇꯧꯏ꯫ ꯑꯁꯤ ꯑꯩꯈꯣꯏ ꯃꯌꯥꯝꯗ ꯄꯤꯖ ꯄꯤꯊꯛ ꯇꯧꯔꯒ ꯑꯩꯅ ꯊꯥꯟꯕꯤ ꯂꯣꯏꯁꯤꯟꯅꯕ, ꯅꯣꯡꯁꯨ ꯇꯥꯔꯤ, ꯅꯣꯡ ꯍꯥꯡꯉꯒ ꯃꯌꯥꯝ ꯁꯤꯗꯒꯤ ꯆꯠꯄꯤꯅꯕ ꯑꯁꯤꯗ ꯄꯣꯊꯥꯅ ꯂꯩꯈꯤꯁꯤ꯫ ꯑꯃꯗꯤ ꯐꯖꯩ ꯌꯥꯝꯅ꯫ ꯐꯖꯩ꯫ ꯅꯦꯅꯦꯅ ꯇꯧꯔꯤꯕꯣ ꯉꯁꯤꯒꯤ ꯊꯧꯔꯝꯁꯦ? ꯅꯦꯅꯦꯅ ꯇꯧꯕꯅꯤ꯫ ꯑꯗꯨ ꯃꯇꯦꯡ ꯄꯥꯡꯉꯦ ꯏꯆꯤꯟ ꯏꯅꯥꯎ ꯃꯌꯥꯝ ꯑꯃ꯫ ꯑꯁꯤ ꯇꯧꯕꯗ ꯃꯇꯦꯡ ꯄꯥꯡꯕꯤꯔꯦ꯫ ꯑꯩꯈꯣꯏ ꯏꯆꯤꯟ ꯏꯅꯥꯎꯗꯤ ꯅꯨꯡꯉꯥꯏꯌꯦ꯫ ꯌꯥꯕ ꯃꯇꯝꯗ ꯍꯥꯏꯕꯗ ꯂꯣꯏ ꯄꯨꯝꯅꯃꯛ ꯃꯇꯦꯡ ꯄꯥꯡꯅꯩ꯫ ꯌꯥꯝ ꯍꯥꯎꯒꯗꯕ ꯃꯥꯜꯂꯦ꯫ ꯍꯥꯎꯒꯅꯤ꯫ ꯑꯩꯈꯣꯏꯁꯨ ꯐꯪꯗꯣꯏ ꯅꯠꯇ꯭ꯔꯅꯦ? ꯐꯪꯒꯗꯣꯏꯅꯤ, ꯐꯪꯒꯗꯣꯏꯅꯤ꯫ ꯑꯏꯪꯕꯁꯨ ꯑꯁꯥꯕꯁꯨꯒ ꯂꯣꯏꯅꯅ ꯇꯧꯁꯤ꯫ ꯌꯨꯝꯗ ꯆꯠꯄ ꯌꯥꯒꯗ꯭ꯔꯣ? ꯃꯥ ꯚꯤꯗꯤꯑꯣ ꯀꯥꯞꯄꯗ ꯑꯃꯨꯛ ꯐꯪꯍꯧꯗ꯭ꯔꯦ꯫ ꯌꯥꯔꯦꯅꯦ, ꯉꯥꯃꯨꯛ ꯆꯥꯔꯣꯅꯦ꯫ ꯂꯥꯛꯑꯣ, ꯊꯝꯃꯣ꯫ ꯃꯌꯥꯝ, ꯑꯩ ꯏꯕꯕꯨꯗꯤ ꯍꯩꯇꯦ, ꯃꯨꯊꯠꯄꯗꯤ ꯍꯩ, ꯑꯗꯨꯅ ꯃꯨꯊꯠꯄꯤ꯫ ꯃꯌꯦꯛꯁꯦ ꯑꯩꯁꯨ ꯍꯩꯇꯦ ꯍꯥꯏꯕ, ꯑꯗꯣ ꯃꯦꯗꯥꯝꯗ ꯇꯝꯕ ꯂꯥꯛꯇꯥꯔꯦ ꯑꯩꯁꯨ꯫ ꯂꯥꯛꯎ, ꯑꯩꯗꯤ ꯃꯇꯝ ꯈꯨꯗꯤꯡꯃꯛꯇ ꯃꯌꯥꯝꯒꯤꯗꯃꯛ ꯊꯣꯡ ꯂꯥꯎꯅ ꯍꯥꯡꯉ ꯊꯝꯃꯤꯕꯅꯤ꯫ ꯖꯍꯥ ꯃꯇꯝꯗ ꯖꯍꯥꯟ ꯆꯪꯉꯛꯄꯗꯁꯨ ꯑꯩ ꯑꯉꯝꯕ ꯃꯇꯦꯡ ꯄꯥꯡꯖꯒꯦ, ꯑꯉꯝꯕ ꯁꯤꯌꯥꯔ ꯇꯧꯖꯒꯦ꯫ ꯏꯟꯁꯇꯤꯇ꯭ꯌꯨꯠꯁꯤꯕꯨ ꯂꯤꯡꯈꯠꯄꯤꯔꯤꯕ ꯀꯥꯌꯦꯝꯄꯥꯏꯕꯝ ꯕꯤꯟꯗ꯭ꯌꯥꯔꯥꯅꯤꯕꯨ ꯇꯔꯥꯝꯅ ꯑꯣꯛꯁꯤꯟꯖꯔꯤ ꯉꯁꯤꯒꯤ ꯚꯤꯗꯤꯑꯣꯁꯤꯗ꯫ ꯉꯁꯤ ꯑꯩꯅ ꯚꯤꯖꯤꯠ ꯇꯧꯔꯛꯄ ꯀꯥꯟꯗ, ꯑꯣꯖꯥ ꯕꯤꯟꯗ꯭ꯌꯥꯔꯥꯅꯤꯅ ꯑꯩꯕꯨ ꯇꯔꯥꯝꯅ ꯑꯣꯛꯁꯤꯟꯕꯤꯕꯁꯦ ꯑꯩꯗꯤ ꯌꯥꯝꯅ ꯍꯔꯥꯎꯕ ꯄꯣꯛꯆꯩ꯫ ꯑꯗꯨꯒ ꯉꯁꯤ ꯑꯁꯤ ꯊꯧꯔꯝ ꯑꯁꯤꯗ ꯂꯥꯛꯄꯒꯤ ꯃꯈꯥꯗ, ꯃꯌꯥꯝ ꯑꯃ ꯄ꯭ꯔꯣꯒ꯭ꯔꯥꯝꯁꯨ ꯄꯥꯡꯊꯣꯛꯈ꯭ꯔꯦ꯫ ꯑꯩꯈꯣꯏ ꯚꯥꯁꯥ ꯑꯦꯛꯖꯥꯝ ꯊꯥꯕ ꯀꯥꯟꯗ ꯄꯥꯁ ꯇꯧꯔꯛꯄ ꯑꯉꯥꯡꯁꯤꯡꯕꯨꯁꯨ, ꯃꯃꯣꯟ ꯊꯧꯒꯠꯄꯤꯅꯕꯒꯤꯗꯃꯛꯇ ꯃꯣꯏꯕꯨ ꯄ꯭ꯔꯥꯏꯖ ꯁꯦꯔꯦꯃꯣꯅꯤ ꯈꯔ ꯑꯣꯔꯒꯅꯥꯏꯖ ꯇꯧꯅ ꯃꯣꯏꯕꯨ ꯇꯔꯥꯝꯅ ꯑꯣꯛꯁꯟꯖꯩ꯫ ꯑꯁꯤ ꯊꯧꯔꯝꯁꯦ ꯄꯥꯡꯊꯣꯛꯄꯒꯤꯗꯃꯛꯇ ꯑꯣꯖꯥ ꯕꯤꯟꯗ꯭ꯌꯥꯔꯥꯅꯤꯕꯨ ꯏꯀꯥꯏ ꯈꯨꯝꯅꯕ ꯎꯠꯆꯔꯤ꯫ ꯑꯗꯣ ꯑꯁꯤꯒꯤ ꯃꯔꯝꯗ, ꯑꯁꯤ ꯁ꯭ꯀꯨꯜꯁꯤꯒꯤ ꯃꯔꯝꯗ ꯃꯌꯥꯝ ꯑꯃ ꯈꯪꯗꯕ ꯀꯌꯥꯇꯁꯨ ꯑꯩꯒꯤꯁꯨ ꯂꯩ, ꯃꯌꯥꯝꯒꯤꯁꯨ ꯂꯩꯔꯝꯒꯅꯤ꯫ ꯑꯗꯣ ꯃꯌꯥꯝꯗꯁꯨ ꯁꯤꯌꯥꯔ ꯇꯧꯖꯔꯛꯀꯦ꯫ ꯑꯗꯣ ꯑꯩꯁꯨ ꯏꯁꯥꯃꯛꯁꯨ ꯈꯪꯖꯒꯦ꯫ ꯑꯗꯨꯒꯤꯗꯃꯛꯇ ꯑꯣꯖꯥꯒ ꯈꯔ ꯉꯥꯏꯍꯥꯛ ꯋꯥꯔꯤ ꯁꯥꯟꯅꯃꯤꯟꯅꯁꯤ꯫ ꯊꯥꯒꯠꯆꯔꯤ ꯉꯥꯡꯕꯝ ꯁꯤꯜꯄꯤꯕꯨ, ꯅꯪꯅ ꯉꯁꯤ ꯑꯩꯉꯣꯟꯗꯒꯤ ꯋꯥꯍꯪ ꯈꯔꯇꯪꯒꯤ ꯃꯇꯝ ꯍꯥꯏꯕꯁꯦ ꯑꯩꯁꯨ ꯅꯨꯡꯉꯥꯏꯕ ꯐꯥꯎꯏ꯫ ꯑꯗꯣ ꯅꯦꯅꯦ, ꯁ꯭ꯀꯨꯜꯁꯦ ꯍꯥꯡꯕꯁꯦ ꯅꯦꯅꯦꯇꯅꯤꯀꯣ ꯁꯤꯗ ꯇꯤꯆꯔ ꯑꯣꯏꯔꯤꯁꯦ? ꯃꯅꯤꯄꯨꯔꯤ ꯚꯥꯁꯥ ꯄ꯭ꯔꯁꯤꯛꯈꯣꯟ ꯀꯦꯟꯗ꯭ꯔ ꯍꯣꯄꯤꯌꯥꯔꯈꯣꯂꯥ ꯍꯥꯏꯕꯁꯤ ꯑꯩꯒꯤ ꯂꯅꯥꯏ ꯑꯣꯏꯅ ꯑꯩꯒꯤ ꯁꯪꯒꯥꯏꯁꯤꯒ ꯑꯩꯅ ꯏꯟꯁꯇꯤꯇ꯭ꯌꯨꯠꯁꯦ ꯑꯩ ꯍꯥꯡꯖꯕꯅꯤ꯫ ꯃꯁꯤꯒꯤ ꯁꯔꯨꯛ ꯌꯥꯕ ꯇꯥꯛꯄꯤ ꯇꯤꯛꯄꯤꯕꯗꯗꯤ ꯏꯇꯣꯝꯇꯅꯤ, ꯑꯩꯅ ꯂꯅꯥꯏ ꯑꯣꯏꯅ ꯇꯧꯖꯕꯅꯤ ꯃꯁꯤ꯫ ꯑꯗꯣ ꯑꯁꯤ ꯏꯟꯁꯇꯤꯇ꯭ꯌꯨꯠꯁꯦ ꯍꯥꯡꯉꯛꯄꯁꯦ ꯀꯔꯝ ꯀꯥꯟꯗꯩꯅꯣꯕ? ꯑꯩꯅ ꯏꯟꯁꯇꯤꯇ꯭ꯌꯨꯠꯁꯤ ꯍꯥꯡꯉꯤꯕꯁꯤ 2019ꯒꯤ 23 ꯑꯥꯒꯁꯇꯒꯤ ꯍꯥꯡꯈꯤꯕꯅꯤ꯫ ꯑꯣꯛꯇꯨꯕꯤꯟ ꯈꯨꯟꯁꯤꯗ ꯑꯉꯥꯡꯁꯤꯡ 100% ꯔꯣꯝ ꯂꯩꯕꯁꯤꯒ ꯀꯌꯥꯃꯨꯛ ꯅꯦꯅꯦꯒꯤ ꯁ꯭ꯀꯨꯜꯁꯤꯒ ꯂꯥꯛꯄꯒꯦ? ꯈꯪꯖꯅꯤꯡꯉꯤ꯫ ꯑꯩꯒꯤ ꯁ꯭ꯀꯨꯜꯁꯦ ꯍꯥꯡꯕ ꯃꯇꯝꯗ ꯑꯩ ꯃꯃꯥꯡꯒꯤ ꯋꯥꯔꯤ ꯈꯤꯇꯪ ꯍꯥꯏꯖꯒꯦ꯫ ꯍꯥꯏꯕꯤꯌꯨ꯫ ꯁ꯭ꯀꯨꯜ ꯍꯥꯡꯒꯅꯤꯇ ꯍꯥꯏꯔꯒꯗꯤ ꯁ꯭ꯀꯨꯜ ꯍꯥꯡꯕ ꯌꯥꯗꯦ꯫ ꯀꯔꯤꯒꯤ? ꯃꯍꯩꯔꯣꯏꯁꯤꯡ ꯂꯥꯛꯇꯣꯔꯤꯕꯗꯨ ꯃꯄꯥ ꯃꯃꯥ ꯑꯣꯏꯕ, ꯒꯥꯔꯖꯤꯌꯥꯟ ꯑꯣꯏꯕꯁꯤꯡꯅ ꯊꯥꯕꯤꯔꯛꯑꯒꯅꯤ ꯑꯩꯒꯤ ꯏꯟꯁꯇꯤꯇ꯭ꯌꯨꯠꯁꯤ ꯆꯂꯥꯏꯖꯔꯤꯁꯦ꯫ ꯍꯣꯏ꯫ ꯑꯗꯨꯅ ꯏꯟꯁꯇꯤꯇ꯭ꯌꯨꯠꯁꯦ ꯍꯥꯡꯒꯦ ꯈꯜꯂꯛꯄ ꯋꯥꯈꯜꯗꯒꯤ ꯑꯩꯅ ꯍꯥꯡꯒꯦ ꯈꯟꯕ ꯋꯥꯈꯜꯗꯤ ꯑꯁꯤꯅꯤ: ꯏꯃꯥ ꯂꯣꯟꯕꯨ ꯅꯨꯡꯁꯤꯖꯩ, ꯑꯗꯩ ꯏꯖꯥꯇꯤꯕꯨ ꯅꯨꯡꯁꯤꯖꯩ, ꯑꯗꯩ ꯏꯃꯥ ꯂꯣꯟꯕꯨ ꯀꯟꯒꯦ ꯈꯟꯈꯤꯕꯗꯒꯤ ꯑꯩꯒꯤ ꯏꯟꯁꯇꯤꯇ꯭ꯌꯨꯠꯁꯦ ꯑꯩꯅ ꯍꯥꯡꯖꯈꯤꯕꯅꯤ꯫ ꯅꯦꯅꯦꯒꯤ ꯋꯥꯊꯣꯠꯇ ꯑꯩ ꯑꯝꯇꯪ ꯍꯥꯏꯖꯒꯦ꯫ ꯅꯦꯅꯦꯁꯦ ꯄ꯭ꯔꯥꯏꯃꯥꯔꯤ ꯁ꯭ꯀꯨꯜꯒꯤ ꯑꯣꯖꯥ ꯑꯃ ꯑꯣꯏꯖꯔꯤꯕꯅꯤ ꯍꯧꯖꯤꯛꯁꯦ, ꯑꯗꯨꯒ ꯂꯣꯏꯅꯅ ꯃꯩꯇꯩ ꯁ꯭ꯀꯨꯜꯒꯤꯁꯨ ꯑꯗꯨꯝ ꯊꯧꯔꯝꯁꯦ ꯄꯥꯡꯊꯣꯛꯆꯔꯤ ꯅꯦꯅꯦꯅ꯫ ꯑꯗꯣ ꯅꯦꯅꯦꯒꯤ ꯋꯥꯔꯤꯗꯣ ꯑꯃꯨꯛꯀ ꯆꯠꯂꯁꯤ꯫ ꯍꯣꯏ꯫ ꯍꯧꯖꯤꯛ ꯃꯍꯩꯔꯣꯏ ꯇꯝꯃꯤꯕꯁꯤꯡꯁꯤꯒꯤ ꯈꯨꯟꯖꯥꯒꯤ ꯏꯆꯤꯜ ꯏꯅꯥꯎꯁꯤꯡ ꯑꯣꯏꯕ, ꯂꯥꯏꯒꯨꯔꯨꯁꯤꯡ ꯑꯣꯏꯕ, ꯃꯃꯥ ꯑꯣꯏꯕ, ꯒꯥꯔꯖꯤꯌꯥꯟ ꯑꯣꯏꯕ, ꯃꯈꯣꯏꯕꯨ ꯀꯧꯈꯠꯆꯔꯒ ꯑꯩ ꯃꯤꯐꯝ ꯑꯃ ꯐꯝꯖꯈꯤ꯫ ꯃꯤꯐꯝꯗꯨꯒ ꯃꯈꯣꯏꯒꯤꯁꯨ ꯑꯌꯥꯕ ꯂꯧꯖꯩ꯫ ꯃꯈꯣꯏꯅ ꯑꯌꯥꯕ ꯂꯧꯖꯕꯁꯦ ꯃꯣꯏ ꯌꯥꯝꯅ ꯍꯔꯥꯎ ꯇꯌꯥꯝꯅ ꯑꯌꯥꯕ ꯄꯤꯈꯤ꯫ ꯃꯗꯨꯗꯒꯤ ꯑꯌꯥꯕ ꯐꯪꯕꯗꯒꯤ ꯑꯩꯒꯤ ꯏꯟꯁꯇꯤꯇ꯭ꯌꯨꯠꯁꯦ ꯍꯥꯡꯖꯕꯅꯤ꯫ 2019ꯁꯤꯗ ꯑꯩ ꯆꯍꯤ 5 ꯐꯥꯕ ꯃꯍꯩꯔꯣꯏꯗꯒꯤ ꯍꯧꯈꯤ꯫ ꯍꯧꯈꯤꯕ ꯃꯇꯥꯡꯁꯤꯒ ꯃꯍꯩꯔꯣꯏ 27ꯇꯪ ꯁꯨꯏ꯫ ꯃꯇꯥꯡꯗꯨ 27ꯁꯤ ꯂꯧꯈꯠꯆꯔꯒ ꯑꯩ ꯍꯥꯡꯖꯕꯅꯤ꯫ ꯑꯗꯣ ꯍꯧꯖꯤꯛꯇꯤ ꯀꯌꯥꯝꯅ ꯑꯣꯏꯔꯒꯦ ꯍꯥꯏꯕ, ꯁ꯭ꯇꯨꯗꯦꯟꯠꯁꯦ ꯃꯁꯤꯡ ꯀꯌꯥꯝ ꯑꯣꯏꯔꯒꯦ? ꯍꯧꯖꯤꯛ ꯍꯧꯖꯤꯛꯇ ꯑꯩꯒꯤꯁꯤ ꯃꯍꯩꯔꯣꯏ 33ꯅꯤ꯫ 33ꯁꯦ ꯑꯩꯈꯣꯏꯒꯤ ꯃꯩꯇꯩ ꯃꯩꯇꯩ ꯄꯥꯉꯜ꯫ ꯃꯩꯇꯩ ꯄꯥꯉꯜ ꯕꯥ ꯃꯨꯁꯂꯤꯝ ꯃꯅꯤꯄꯨꯔꯤꯁꯨ ꯍꯥꯏꯅꯩ꯫ ꯃꯩꯇꯩ ꯄꯥꯉꯜ ꯈꯨꯟꯖꯥꯁꯦ ꯑꯩꯈꯣꯏꯒꯤ ꯈꯨꯜꯁꯤꯒ ꯊꯪꯅꯅ ꯂꯩ꯫ ꯃꯈꯣꯏꯅ ꯑꯩꯅ ꯇꯧꯕ ꯊꯧꯔꯝꯁꯤ ꯄꯥꯡꯊꯣꯛꯄꯁꯤ ꯎꯕꯗ ꯃꯈꯣꯏꯁꯨ ꯊꯃꯣꯏ ꯊꯥꯕ ꯉꯝꯈꯤꯗꯦ꯫ ꯃꯈꯣꯏꯅ ꯍꯥꯏ, ꯑꯩꯈꯣꯏꯒꯤ ꯅꯍꯥꯁꯤꯡꯁꯨ, ꯃꯣꯏꯗꯤ ꯅꯍꯥ ꯍꯥꯏ, ꯃꯍꯩꯔꯣꯏꯁꯦ, ꯃꯆꯥꯁꯦ, ꯑꯩꯈꯣꯏꯒꯤ ꯏꯆꯥꯁꯤꯡꯁꯦ ꯑꯣꯖꯥꯗ ꯁꯤꯟꯅꯖꯒꯦ, ꯃꯩꯇꯩ ꯃꯄꯤ ꯃꯌꯦꯛ ꯇꯝꯕꯁꯤ ꯌꯥꯎꯍꯟꯖꯒꯦ ꯍꯥꯏ꯫ ꯒꯥꯔꯖꯤꯌꯥꯟꯁꯤꯡꯅ ꯑꯗꯨꯝ ꯍꯥꯏꯕ? ꯒꯥꯔꯖꯤꯌꯥꯟꯁꯤꯡꯅ꯫ ꯃꯇꯝꯗꯨꯗ ꯑꯩꯅ ꯃꯈꯣꯏꯕꯨ ꯁꯔꯨꯛ ꯌꯥꯕꯒꯤ ꯀꯩꯅꯣꯁꯤ ꯄꯤꯕ ꯉꯝꯈꯤꯗꯦ꯫ ꯃꯔꯝꯗꯤ ꯑꯩꯒꯤꯗꯤ ꯁꯪꯒꯥꯏꯗ ꯑꯩꯅ ꯇꯧꯖꯕꯅꯤꯅ, ꯑꯩ ꯁꯪꯒꯥꯏꯁꯤꯗ ꯐꯝꯕꯗ ꯄ꯭ꯂꯦꯁꯇꯨ ꯄꯤꯅꯤꯡꯉꯥꯏ ꯂꯩꯇꯦ꯫ ꯉꯁꯥꯏꯒꯤ ꯃꯍꯩꯔꯣꯏꯁꯤꯡꯁꯨ ꯃꯁꯤꯡꯗꯨ ꯃꯌꯥꯝ ꯑꯃ ꯍꯦꯟꯒꯠꯂꯒꯗꯤ꯫ ꯍꯣꯏ꯫ ꯑꯗꯨꯅ ꯑꯩ ꯑꯍꯥꯟꯕ ꯍꯧꯖꯕꯗꯗꯤ 27ꯇꯨꯅ ꯍꯧꯖꯕꯅꯤ꯫ ꯅꯦꯅꯦ, ꯑꯩꯈꯣꯏꯅ ꯃꯩꯇꯩ ꯃꯌꯦꯛ ꯇꯝꯃꯤꯁꯦ ꯂꯥꯏꯔꯤꯛꯀꯤꯁꯨ ꯃꯊꯧ ꯇꯥꯏ꯫ ꯑꯗꯣ ꯑꯁꯤꯒꯩꯁꯤꯗ ꯑꯩ ꯂꯥꯏꯔꯤꯛ ꯈꯔ ꯎꯏ꯫ ꯑꯁꯤ ꯂꯥꯏꯔꯤꯛꯁꯤꯡꯁꯦ ꯅꯦꯅꯦꯅ ꯂꯤꯡꯕꯤꯕ꯭ꯔꯥ, ꯀꯃꯥꯏꯅ ꯇꯧꯕꯅꯣ? ꯁꯤ ꯂꯥꯏꯔꯤꯛꯁꯤꯡꯁꯦ ꯑꯝꯇꯪ ꯃꯌꯥꯝꯗ ꯑꯝꯇꯪ ꯁꯤꯌꯥꯔ ꯇꯧꯕꯤꯔꯗꯤ ꯐꯅꯤ ꯍꯥꯏꯅ ꯈꯜꯂꯤ꯫ ꯌꯥꯝꯅ ꯐꯖꯕ ꯋꯥꯍꯪꯅꯤ, ꯁꯤꯜꯄꯤꯕꯨ ꯊꯥꯒꯠꯆꯔꯤ꯫ ꯏꯟꯁꯇꯤꯇ꯭ꯌꯨꯠꯁꯤ ꯍꯥꯡꯕꯒꯤ ꯃꯈꯥꯗ ꯑꯩ ꯂꯥꯏꯔꯤꯛꯀꯤ ꯋꯥꯈꯜꯗ ꯌꯥꯝꯅ ꯑꯋꯥꯕ ꯑꯣꯏꯅ ꯑꯣꯏꯈꯤ꯫ ꯃꯔꯝꯗꯤ ꯑꯩꯉꯣꯟꯗꯗꯤ ꯃꯩꯇꯩ ꯃꯌꯦꯛꯀꯤ ꯂꯥꯏꯔꯤꯛꯁꯤ ꯂꯩꯖꯗꯦ꯫ ꯂꯩꯖꯗꯕꯩ ꯃꯔꯝꯗꯨꯒ ꯀꯔꯤ ꯍꯥꯏꯅ ꯇꯧꯁꯤꯒꯦ ꯍꯥꯏ ꯌꯥꯝꯅ ꯃꯨꯟꯅ ꯈꯜꯂꯒ ꯑꯩꯈꯣꯏꯒꯤ ꯃꯅꯤꯄꯨꯔꯤ ꯚꯥꯁꯥ ꯒꯣꯕꯦꯁꯣꯛ ꯑꯣ ꯎꯟꯅꯌꯟ ꯁꯪꯁꯊꯥ ꯑꯣꯖꯥ AK ꯁꯦꯔꯥꯝꯗ ꯑꯩꯅ ꯐꯦꯁꯕꯨꯛꯀꯤ ꯃꯥꯏꯙ꯭ꯌꯝꯗ ꯀꯣꯟꯇꯥꯛ ꯇꯧꯖꯩ꯫ ꯇꯧꯖꯕꯗꯨꯒ ꯑꯣꯖꯥꯅ ꯌꯥꯝꯅ ꯍꯔꯥꯎꯅ ꯍꯥꯏꯈꯤ, "ꯅꯪꯒꯤ ꯁꯤꯒꯨꯝꯕ ꯏꯟꯁꯇꯤꯇ꯭ꯌꯨꯠꯁꯤꯗꯤ ꯀꯅꯥꯅꯁꯨ ꯉꯁꯤ ꯌꯧꯐꯥꯛꯇ ꯈꯟꯊꯗ꯭ꯔꯤ, ꯑꯗꯨꯅ ꯏꯟꯁꯇꯤꯇ꯭ꯌꯨꯠꯁꯤꯒ ꯑꯩꯅ ꯑꯉꯝꯕ ꯂꯥꯏꯔꯤꯛꯀꯤ ꯃꯇꯦꯡꯁꯦ ꯑꯩ ꯄꯤꯖꯔꯛꯀꯅꯤ" ꯍꯥꯏꯅ꯫ ꯑꯣꯖꯥꯒꯤ ꯄꯥꯎ ꯇꯥꯕꯗ ꯑꯩ ꯌꯥꯝ ꯅꯨꯡꯉꯥꯏꯕ ꯐꯥꯎꯈꯤ꯫ ꯑꯣꯖꯥꯅ ꯄꯤꯔꯛꯈꯤꯕ ꯂꯥꯏꯔꯤꯛꯀꯤ ꯑꯍꯥꯟꯕ ꯃꯇꯥꯡꯗ ꯂꯥꯏꯔꯤꯛ ꯁꯦꯠ 15 ꯄꯤꯔꯛꯈꯤ꯫ ꯂꯥꯏꯔꯤꯛ ꯁꯦꯠ 15ꯁꯤꯅꯁꯨ ꯑꯣꯛꯈꯤꯗꯕ ꯃꯇꯥꯡꯗꯨꯒ, ꯑꯩꯈꯣꯏ ꯃꯊꯪꯗ ꯑꯩ ꯀꯔꯤ ꯇꯧꯁꯦ ꯁꯨꯝ ꯈꯟꯕꯗ, ꯃꯅꯤꯄꯨꯔꯤ ꯂꯣꯟꯗꯝ ꯂꯥꯏꯔꯤꯛ ꯍꯥꯏꯅ ꯑꯩ ꯑꯃ ꯎꯠꯆꯔꯛꯀꯦ꯫ ꯑꯁꯤꯒꯤ ꯂꯥꯏꯔꯤꯛꯁꯤ ꯃꯅꯤꯄꯨꯔꯤ ꯂꯣꯟꯗꯝ ꯂꯥꯏꯔꯤꯛꯁꯦ ꯆꯦꯞꯇꯔ 1, ꯆꯦꯞꯇꯔ 2 ꯍꯥꯏꯅꯁꯨ ꯂꯩ ꯃꯥꯜꯂꯦ꯫ ꯂꯩ, ꯂꯩ꯫ ꯑꯦꯊꯅꯤꯛ ꯀꯝꯃ꯭ꯌꯨꯅꯤꯇꯤ ꯑꯣꯔꯒꯅꯥꯏꯖꯦꯁꯟꯗꯒꯤ ꯑꯣꯖꯥ ꯂꯣꯈꯤꯀꯥꯟꯇꯣꯗ ꯑꯩꯅ ꯂꯥꯏꯔꯤꯛꯀꯤ ꯃꯔꯝꯁꯦ ꯍꯥꯏꯖꯕꯗ ꯃꯍꯥꯛꯅ ꯍꯥꯏ, "ꯑꯣꯖꯥꯒꯤ ꯏꯟꯁꯇꯤꯇ꯭ꯌꯨꯠꯇ ꯖꯍꯥ ꯃꯇꯦꯡ ꯄꯥꯡꯕ ꯂꯥꯏꯔꯤꯛ ꯈꯪꯗꯦ, ꯈꯇꯥ ꯀꯣꯂꯣꯝ ꯈꯪꯗꯦ, ꯃꯍꯩꯔꯣꯏꯁꯤꯡꯒꯤ ꯖꯍꯥ ꯃꯔꯝꯗ ꯑꯣꯖꯥꯒꯤ ꯏꯟꯁꯇꯤꯇ꯭ꯌꯨꯠꯁꯤꯒꯤ ꯀꯔꯤꯃꯠꯇ ꯋꯥꯠꯇꯅꯕ ꯑꯩ ꯇꯧꯖꯒꯅꯤ" ꯍꯥꯏ꯫ ꯑꯦꯛꯗꯣ ꯀꯝꯃ꯭ꯌꯨꯅꯤꯇꯤ ꯀꯩꯅꯣꯗꯒꯤ ꯑꯁꯤ ꯂꯥꯏꯔꯤꯛꯇ ꯅꯠꯇꯅ ꯈꯇꯥ ꯀꯣꯂꯣꯝ, ꯑꯗꯒꯤꯗꯤ ꯄꯦꯒꯨꯝꯕ, ꯃꯥꯅꯦ, ꯃꯍꯩꯔꯣꯏꯁꯤꯡꯅ ꯂꯥꯛꯊꯣꯛ ꯂꯥꯛꯁꯤꯟ ꯇꯧꯕꯗ, ꯂꯥꯏꯔꯤꯛ ꯇꯝꯕꯗ ꯆꯪꯒꯗꯕ ꯄꯣꯠꯆꯪ ꯆꯩꯆꯪ, ꯈꯇꯥ ꯀꯣꯂꯣꯝ, ꯂꯥꯏꯔꯤꯛ, ꯑꯗꯒꯤꯗꯤ ꯄꯦ, ꯕꯦꯒ, ꯑꯁꯤꯒꯨꯝꯕ ꯀꯌꯥꯇꯪ ꯃꯇꯝ ꯃꯇꯝꯗ ꯑꯩꯉꯣꯟꯗ ꯃꯇꯦꯡ ꯄꯤꯔꯛꯈꯤ꯫ ꯃꯇꯦꯡ ꯄꯥꯡꯕꯒꯤ ꯃꯔꯝꯁꯦ ꯑꯩꯈꯣꯏꯁꯨ ꯑꯩ ꯍꯥꯏꯖꯈꯤꯒꯦ ꯈꯔꯇꯪꯒ꯫ ꯀꯔꯤꯅꯣ ꯍꯥꯏꯗꯤ ꯉꯁꯤ ꯉꯥꯡꯕꯝ ꯁꯤꯜꯄꯤꯅ ꯑꯩꯉꯣꯟꯗ ꯍꯪꯕ ꯇꯥꯔꯕꯅꯤꯅ, ꯃꯌꯥꯝ ꯃꯃꯥꯡꯗ ꯄꯥꯎꯈꯨꯝꯁꯤ ꯄꯤꯕ ꯇꯥꯔꯕꯅꯤꯅ, ꯄꯤꯈꯤꯕ, ꯃꯇꯦꯡ ꯄꯤꯈꯤꯕ ꯃꯌꯥꯝꯗꯣ ꯍꯥꯏꯍꯧꯗ꯭ꯔꯒꯗꯤ ꯑꯩꯒꯤꯁꯨ ꯄꯦꯟꯗꯕ ꯑꯃ ꯑꯣꯏꯔꯒꯅꯤ꯫ ꯃꯧꯂꯕꯤ ꯕꯖꯥꯔ ꯁꯣꯗꯣꯔ ꯍꯁꯄꯇꯥꯜꯗ ꯆꯥꯀ꯭ꯔꯤ ꯇꯧꯔꯤꯕ ꯁꯨꯔꯖꯤꯠ ꯁꯤꯡꯍ ꯑꯩꯒꯤꯗꯤ ꯁꯥꯇ꯭ꯔꯅꯤ꯫ ꯑꯗꯨ 2019ꯗꯅꯤ ꯃꯥꯅ ꯄꯤꯈꯤꯕ ꯀꯩꯅꯣꯁꯤ, ꯈꯥꯇꯥ, ꯀꯣꯂꯣꯝ, ꯑꯉꯥꯡꯒꯤ ꯑꯆꯥꯄꯣꯠ ꯑꯁꯤꯒꯨꯝꯕ꯫ ꯃꯊꯪꯗ ꯃꯤꯇꯣꯟ ꯁꯤꯡꯍ, BGBꯗ ꯆꯥꯀ꯭ꯔꯤ ꯇꯧꯕ, ꯑꯗꯨꯁꯨ ꯑꯩꯒꯤ ꯈꯨꯟꯖꯥꯒꯤꯅꯤ, ꯑꯩꯒꯤꯁꯨ ꯁꯥꯇ꯭ꯔꯅꯤ, ꯃꯆꯥꯁꯨ ꯑꯩꯒꯤ ꯁꯥꯇ꯭ꯔ ꯑꯣꯏꯔꯦ꯫ ꯃꯥꯅꯁꯨ ꯑꯉꯥꯡꯁꯤꯡꯒꯤ ꯈꯥꯇꯥ, ꯀꯣꯂꯣꯝ, ꯂꯥꯏꯔꯤꯛ ꯁꯤ ꯄꯨꯊꯣꯛ ꯄꯨꯁꯤꯟꯗ ꯐꯅ ꯂꯩꯅꯕꯒꯤꯗꯃꯛ ꯍꯥꯏꯅ, ꯃꯥꯅꯦ, ꯃꯥꯡꯗꯅꯕ ꯍꯥꯏꯗꯅ ꯃꯥꯅ ꯑꯉꯥꯡꯁꯤꯡꯅꯁꯨ ꯑꯗꯨꯝ ꯊꯋꯥꯏ ꯆꯥꯎꯅꯕ꯫ ꯊꯋꯥꯏ ꯆꯥꯎꯅꯕ ꯍꯥꯏꯅ ꯑꯩꯈꯣꯏꯒꯤ ꯐꯥꯏꯜ ꯑꯃꯃꯝ ꯏꯟꯕꯤꯈꯤ꯫ ꯑꯗꯩꯗꯤ ꯑꯉꯥꯡꯁꯤꯡꯗ ꯈꯥꯇꯥ ꯀꯣꯂꯣꯝꯁꯨ ꯄꯤꯕꯤ꯫ ꯃꯊꯪꯗ ꯑꯩꯈꯣꯏꯒꯤ ꯁ꯭ꯀꯨꯜꯒꯤ ꯍꯦꯗꯃꯥꯁꯇꯔ ꯑꯣꯏꯕꯤꯅꯔꯤꯕ ꯁꯥꯖꯥꯗꯨꯜ ꯍꯣꯛ ꯁꯣꯄꯣꯟ, ꯑꯩꯈꯣꯏ ꯃꯅꯤꯄꯨꯔꯤ ꯏꯗꯨꯀꯦꯁꯟ ꯇ꯭ꯔꯁ, ꯃꯨꯁꯂꯤꯝ ꯃꯅꯤꯄꯨꯔꯤ ꯏꯗꯨꯀꯦꯁꯟ ꯇ꯭ꯔꯁꯀꯤ ꯁꯚꯥꯄꯇꯤꯅꯤ꯫ ꯃꯍꯥꯛꯅꯁꯨ ꯃꯔꯛꯇ ꯎꯄꯀꯣꯔꯣꯟ ꯈꯇꯥ ꯀꯣꯂꯣꯝ ꯄꯤꯕꯤꯈꯤ꯫ ꯃꯊꯪꯗ ꯃꯁꯤ ꯄꯤꯕ ꯃꯤꯁꯤꯡꯁꯦ ꯌꯥꯝꯃꯦ꯫ ꯔꯦꯍꯥꯅꯥ ꯍꯥꯏꯅ ꯉꯁꯥꯏ ꯂꯥꯛꯑꯝꯃꯤꯕ ꯃꯦꯗꯥꯝ, ꯃꯥꯅꯁꯨ ꯄꯤꯕꯤꯈꯤ꯫ ꯑꯍꯥꯟꯕꯃꯛꯇꯗ ꯑꯩꯒꯤ ꯏꯄꯨꯔꯣꯏꯕ DC ꯑꯣꯐꯤꯁꯇ ꯆꯥꯀ꯭ꯔꯤ ꯇꯧꯔꯤꯕ ꯁꯨꯀꯨꯃꯣꯏ ꯁꯤꯡꯍ, ꯃꯍꯥꯛꯅ ꯑꯍꯥꯟꯕꯃꯛꯇꯗ ꯑꯩꯒꯤ ꯕꯣꯔꯗ, ꯋꯥꯏꯠ ꯕꯣꯔꯗ ꯏꯅꯔꯤꯕ ꯑꯁꯤ ꯃꯥꯅ ꯈꯨꯗꯣꯜꯕꯤꯕꯅꯤ꯫ ꯅꯪꯒꯤ ꯁꯦꯟꯇꯦꯟꯁꯇ꯫ ꯅꯦꯅꯦꯒꯤ ꯋꯥꯔꯤꯁꯦ ꯇꯥꯅ ꯑꯗꯨꯝ ꯈꯪꯉꯦ ꯍꯥꯏꯕ, ꯈꯨꯟꯒꯤ ꯒꯥꯔꯖꯤꯌꯟꯁꯤꯡꯁꯦ ꯑꯗꯨꯝ ꯌꯥꯝꯅ ꯃꯊ꯭ꯋꯥꯏ ꯌꯥꯎꯔꯤ꯫ ꯅꯦꯅꯦ ꯍꯣꯏ ꯏꯃꯨꯡꯗꯒꯤ ꯍꯧꯅ ꯃꯥꯃꯣ ꯍꯥꯏꯇꯥꯔꯦꯀꯣ, ꯅꯦꯅꯦꯒꯤ ꯃꯥꯃꯣꯗꯒꯤ ꯍꯧꯕ ꯑꯗꯨꯝ ꯃꯊ꯭ꯋꯥꯏ ꯌꯥꯎꯔꯤ꯫ ꯑꯗꯣ ꯌꯥꯝꯅ ꯅꯨꯡꯉꯥꯏꯕ ꯄꯥꯎꯅꯤ ꯑꯁꯤꯁꯦ꯫ ꯑꯗꯣ ꯃꯊꯪ ꯀ꯭ꯋꯦꯁꯟ ꯑꯃ ꯍꯪꯖꯒꯦ꯫ ꯑꯗꯣ ꯅꯦꯅꯦ, ꯐꯥꯔꯁ ꯑꯍꯥꯟꯕ ꯍꯧꯕꯤꯔꯛꯄꯗꯒꯤ ꯍꯧꯖꯤꯛ ꯐꯥꯎꯕꯗ ꯑꯉꯥꯡꯁꯦ ꯀꯌꯥꯝꯅ ꯏꯝꯄ꯭ꯔꯨꯞ ꯑꯣꯏꯔꯒꯦ ꯂꯥꯏꯔꯤꯛ ꯇꯝꯕꯗ? ꯑꯁꯤ ꯑꯝꯇ ꯈꯪꯖꯅꯤꯡꯉꯤ꯫ ꯊꯥꯒꯠꯆꯔꯤ ꯁꯤꯜꯄꯤ꯫ ꯆꯨꯝꯃꯤ, ꯑꯩꯅ ꯃꯇꯝꯁꯦ ꯋꯤꯀꯦꯟ ꯗꯦꯗ ꯂꯧꯕꯅꯤꯅ, ꯑꯗꯨ ꯑꯣꯏꯔꯁꯨ ꯊꯃꯣꯏ ꯌꯥꯎꯅ, ꯊꯋꯥꯏ ꯌꯥꯎꯅ ꯍꯣꯠꯅꯖꯕꯅꯤꯅ, ꯑꯁꯤꯒꯤ ꯃꯥꯅꯦ ꯑꯦꯛꯖꯥꯝꯄꯜꯗꯤ ꯑꯩ ꯋꯥ ꯑꯃꯇꯪ ꯍꯥꯏꯖꯒꯦ꯫ ꯍꯟꯗꯛ 13 ꯃꯦꯗ ꯕꯪꯒ꯭ꯂꯥꯗꯦꯁ ꯃꯅꯤꯄꯨꯔꯤ ꯁꯥꯍꯤꯇ꯭ꯌ ꯁꯣꯡꯁꯣꯗꯅ ꯊꯧꯔꯝꯁꯤ ꯄꯥꯡꯊꯣꯛꯂꯒ ꯚꯥꯁꯥ ꯎꯠꯁꯣꯞ ꯍꯥꯏꯅ ꯃꯌꯥꯝ ꯄꯨꯜꯂꯒ ꯑꯁꯤ ꯆꯥꯌꯦꯡ ꯄꯔꯤꯈꯥ ꯑꯃ ꯂꯧꯏ꯫ ꯀ꯭ꯂꯥꯁ ꯀꯌꯥꯗꯒꯤ ꯀꯌꯥꯐꯥꯎꯅꯣ? Class 6 two 10꯫ ꯑꯗꯨꯒꯩꯗꯨꯒ ꯑꯩꯒꯤ ꯁꯥꯇ꯭ꯔ ꯃꯁꯤꯡ ꯄꯤꯕꯁꯤ 17ꯅꯤ꯫ 17꯫ ꯑꯣꯛꯇꯨꯕꯤꯜ ꯈꯨꯜꯗꯩ꯫ ꯑꯣꯛꯇꯨꯕꯤꯜ ꯅꯠꯇꯦ, ꯑꯩꯗꯤ ꯑꯣꯛꯇꯨꯕꯤꯜ ꯈꯨꯜ ꯍꯥꯏꯔꯣꯏ꯫ ꯀꯔꯤꯅꯣ ꯍꯥꯏꯕꯗꯤ ꯑꯩꯗꯤ ꯈꯨꯜ ꯅꯠꯇꯦ, ꯑꯩꯗꯤ ꯑꯩꯒꯤ ꯏꯟꯁꯇꯤꯇ꯭ꯌꯨꯠꯅꯤ꯫ ꯃꯔꯝꯗꯤ ꯑꯩꯒꯤ ꯏꯟꯁꯇꯤꯇ꯭ꯌꯨꯠꯇꯩ ꯄꯤꯖꯕꯁꯦ ꯑꯩ 17ꯅꯤ ꯃꯃꯤꯡꯗꯤ꯫ ꯑꯗꯨꯒ ꯃꯁꯥ ꯅꯨꯡꯉꯥꯏꯇꯕ ꯆꯠꯊꯣꯛꯈꯤꯕ ꯌꯥꯎꯗꯨꯅ ꯃꯍꯩꯔꯣꯏ 14 ꯁꯔꯨꯛ ꯌꯥꯈꯤ꯫ ꯕꯪꯒ꯭ꯂꯥꯗꯦꯁꯇꯒꯤ ꯁꯔꯨꯛ ꯌꯥꯕꯁꯤꯗꯤ ꯄꯨꯂꯞ ꯄꯨꯟꯅ ꯄꯨꯟꯁꯤꯜꯂ ꯃꯍꯩꯔꯣꯏ 117꯫ ꯃꯤꯁꯤꯡ 10ꯒꯤ ꯃꯅꯨꯡꯗ ꯃꯤꯁꯤꯡ ꯃꯔꯤ, ꯃꯍꯩꯔꯣꯏ ꯃꯔꯤ ꯃꯃꯤꯡ ꯆꯟꯕꯁꯤ ꯑꯩꯒꯤꯗꯤ ꯌꯥꯝꯅ ꯃꯥꯅ ꯆꯥꯎꯊꯣꯛꯅꯤꯡꯉꯥꯏ ꯑꯃꯁꯨꯡ ꯅꯨꯡꯉꯥꯏꯕ ꯐꯣꯡꯗꯣꯛꯅꯤꯡꯉꯤ꯫ ꯑꯗꯣ, ꯑꯣꯖꯥꯗ ꯑꯩ ꯀ꯭ꯋꯦꯁꯆꯟ ꯑꯃ ꯇꯧꯖꯒꯦ꯫ ꯕꯪꯒ꯭ꯂꯥꯗꯦꯁꯇ ꯃꯩꯇꯩ ꯃꯌꯦꯛ ꯇꯥꯛꯄ ꯁ꯭ꯀꯨꯜꯁꯦ ꯑꯣꯖꯥꯅ ꯈꯪꯕꯤꯕꯗ ꯀꯌꯥꯃꯨꯛ ꯂꯩꯒꯦ? ꯑꯗꯣ ꯑꯝꯇꯪ ꯃꯌꯥꯝꯗ ꯑꯝꯇꯪ ꯍꯥꯏꯕꯤꯌꯨ꯫ ꯊꯥꯒꯠꯆꯔꯤ ꯁꯤꯜꯄꯤ꯫ ꯃꯅꯤꯄꯨꯔꯤ ꯚꯥꯁꯥ ꯒꯣꯕꯦꯁꯣꯛ ꯑꯣꯖꯥ ꯑꯦ.ꯀꯦ. ꯁꯦꯔꯥꯝꯅ ꯁ꯭ꯀꯨꯜ ꯈꯔ ꯆꯂꯥꯏꯔꯝꯃꯤ꯫ ꯁ꯭ꯀꯨꯜꯗꯨ ꯍꯧꯖꯤꯛ ꯊꯨꯞꯄ ꯀꯌꯥꯇꯪ ꯌꯥꯎꯈ꯭ꯔꯦ꯫ ꯑꯗꯣ ꯍꯧꯖꯤꯛ ꯍꯧꯖꯤꯛꯇ ꯁ꯭ꯀꯨꯜꯁꯦ ꯈꯔ ꯑꯃ ꯆꯂꯥꯏꯕ ꯁ꯭ꯀꯨꯜꯁꯦ ꯑꯩꯅ ꯈꯪꯖꯕꯗ ꯙꯃꯥꯏ ꯄꯨꯊꯥꯗꯣꯔ ꯍꯥꯏꯕꯗꯨꯒ ꯂꯅꯥꯏꯒꯤ ꯁ꯭ꯀꯨꯜꯅꯤ ꯑꯩꯅ ꯈꯪꯖꯕꯗ꯫ ꯃꯊꯪꯗ ꯕꯤꯁꯒꯥꯎꯗ ꯈꯔꯅꯤ ꯃꯃꯥꯡꯗ ꯐꯦꯁꯕꯨꯛꯇ ꯎꯖꯈ꯭ꯔꯦ, ꯁ꯭ꯇꯦꯇꯁ ꯑꯃꯗ ꯁ꯭ꯀꯨꯜꯁꯦ ꯃꯃꯥꯡꯉꯩꯗ ꯂꯩꯔꯝꯃꯤ, ꯁ꯭ꯀꯨꯜꯁꯦ ꯊꯨꯞꯈꯤꯕꯒꯤ ꯃꯈꯥꯗ ꯊꯥ ꯑꯃꯅꯤ ꯃꯃꯥꯡꯗ ꯁ꯭ꯀꯨꯜꯗꯣ ꯍꯥꯡꯕ ꯎꯏ꯫ ꯁꯤꯂꯦꯠꯇꯁꯨ ꯁ꯭ꯀꯨꯜ ꯑꯃ ꯆꯂꯥꯏ ꯍꯥꯏꯅ ꯍꯥꯏ, ꯑꯩ ꯏꯁꯥꯃꯛꯅꯗꯤ ꯆꯠꯅ ꯎꯖꯔꯨꯕ ꯅꯠꯇꯦ꯫ ꯑꯗꯩꯗꯤ ꯔꯥꯝꯅꯒꯔꯗ, ꯃꯥꯅꯦ, ꯁ꯭ꯔꯤꯃꯪꯒꯣꯜꯒꯤ ꯊꯪꯅꯕ ꯔꯥꯝꯅꯒꯔ ꯀꯧꯕ ꯈꯨꯟꯖꯥꯗꯨꯒꯁꯨ ꯁ꯭ꯀꯨꯜꯁꯦ ꯂꯩ, ꯀꯤꯟꯇꯨ ꯅꯤꯌꯣꯃꯤꯇꯣ ꯑꯣꯏꯅ, ꯔꯤꯒꯨꯂꯔ ꯑꯣꯏꯅ ꯆꯣꯂꯤꯗꯕꯒꯤ ꯋꯥ ꯍꯥꯏꯅ ꯑꯗꯨꯝ ꯐꯪꯉꯤ꯫ ꯑꯗꯨꯃꯛꯄꯨ ꯈꯔ ꯈꯔꯗꯤ ꯑꯗꯨ ꯍꯧꯖꯤꯛꯁꯨ ꯆꯂꯥꯏ ꯍꯥꯏꯅ ꯇꯥꯏ꯫ ꯑꯩꯈꯣꯏ ꯈꯔꯅꯤ ꯃꯥꯡꯗꯅꯦꯅꯦ ꯔꯥꯝꯅꯒꯔꯒꯤ ꯄꯟꯕꯤꯔꯛꯄꯁꯤꯒ ꯑꯩ ꯍꯥꯏꯕꯅꯤꯀꯣ꯫ ꯔꯥꯝꯅꯒꯔꯗ ꯑꯩ ꯈꯔꯅꯤ ꯃꯥꯡꯗ ꯚꯤꯖꯤꯠ ꯇꯧꯔꯨꯏ ꯃꯩꯇꯩ ꯃꯌꯦꯛ ꯇꯥꯛꯄꯒꯤ ꯁ꯭ꯀꯨꯜꯗꯨꯒ꯫ ꯑꯗꯣ ꯑꯗꯨꯒꯩꯗꯨꯒ ꯇꯥꯛꯄꯗ ꯑꯩꯈꯣꯏ ꯆꯦ ꯁꯤꯝꯔꯟ ꯂꯥꯏꯔꯤꯛ ꯇꯥꯛꯏ ꯑꯗꯨꯒꯩꯗꯨꯒ꯫ ꯁꯣ, ꯃꯥꯒ ꯑꯗꯨꯝ ꯋꯥꯔꯤꯁꯦ ꯑꯗꯨꯝ ꯁꯥꯟꯅꯕꯗ ꯃꯍꯥꯛꯅ ꯑꯗꯨꯝ ꯍꯥꯏꯌꯦꯕ, ꯏꯔꯥꯏ ꯈꯨꯗꯤꯡꯒꯤ ꯃꯍꯥꯛꯅ ꯑꯉꯥꯡꯁꯤꯡ ꯀꯧꯗꯨꯅ ꯇꯥꯛꯄꯅꯦ ꯍꯥꯏꯅ꯫ ꯑꯗꯣ ꯑꯗꯨꯃꯥꯏꯅ ꯑꯗꯨꯝ ꯑꯩ ꯆꯠꯂꯨꯕꯅꯤꯅ ꯑꯗꯨꯃꯗꯤ ꯆꯞ ꯆꯥꯕꯤ ꯈꯪꯉꯦ, ꯏꯔꯥꯏ ꯅꯨꯃꯤꯠꯀꯤ ꯃꯍꯥꯛꯁꯦ ꯇꯥꯛꯏ ꯍꯥꯏꯁꯦ꯫ ꯑꯗꯣ ꯃꯣꯏꯗꯤ ꯅꯍꯥꯟ ꯚꯥꯁꯥ ꯎꯠꯁꯕꯇꯨꯒ ꯄꯔꯐꯣꯔꯝ ꯇꯧꯗ꯭ꯔ ꯃꯥꯜꯂꯦ꯫ ꯀꯩꯅꯣ ꯍꯥꯏꯗꯤ, ꯃꯃꯥꯡꯒꯤ ꯏꯔꯥꯏꯗꯨꯒꯅꯤ ꯑꯩꯅ ꯆꯠꯂꯨꯔꯤꯁꯦ ꯃꯣꯏꯒꯤꯗꯨꯒ꯫ ꯑꯠꯆꯥ, ꯑꯠꯆꯥ꯫ ꯑꯠꯆꯥ, ꯌꯥꯝ ꯅꯨꯡꯉꯥꯏꯖꯔꯦ꯫ ꯀꯔꯤꯅꯣ ꯍꯥꯏꯗꯤ ꯃꯌꯦꯛ ꯁꯦꯡꯅ ꯄꯥꯎꯗꯨ ꯍꯧꯖꯤꯛ ꯈꯪꯕ ꯉꯝꯃꯕꯅꯤꯅ ꯃꯈꯣꯏ ꯇꯥꯛꯄꯤꯔꯤꯕ ꯊꯦꯡꯒꯨꯖꯝ, ꯁꯤꯝꯔꯟ ꯑꯃꯁꯨꯡ ꯃꯍꯩꯔꯣꯏꯁꯤꯡꯕꯨ ꯑꯁꯤꯒꯩ ꯑꯣꯏꯅ ꯑꯩ ꯃꯈꯣꯏꯕꯨꯁꯨ ꯊꯥꯒꯠꯆꯔꯤ꯫ ꯅꯦꯅꯦꯅ ꯈꯪꯕꯤꯕꯗ ꯑꯇꯩ ꯈꯨꯟꯖꯥꯗ ꯇꯥꯛꯄꯒꯤ ꯃꯔꯝꯗꯁꯨ ꯈꯔ ꯈꯪꯕꯤꯌꯨ꯫ ꯑꯠꯆꯥ, ꯊꯥꯒꯠꯆꯔꯤ ꯑꯃꯨꯛꯀꯁꯨ꯫ ꯃꯣꯡꯒꯣꯜꯄꯨꯔ ꯑꯃꯁꯨꯡ ꯚꯥꯅꯨꯕꯤꯟꯒꯤꯗꯤ ꯍꯧꯖꯤꯛ ꯏꯟꯁꯇꯤꯇ꯭ꯌꯨꯠ ꯍꯥꯏꯔꯣꯏ, ꯃꯣꯏꯗꯤ ꯃꯅꯤꯄꯨꯔꯤ ꯁ꯭ꯀꯨꯜ ꯂꯩꯍꯥꯎ ꯁ꯭ꯀꯨꯜ ꯍꯥꯏꯅ ꯂꯩꯕꯅꯤ꯫ ꯑꯦꯛꯗꯣ ꯀꯝꯃ꯭ꯌꯨꯅꯤꯇꯤꯅ, ꯑꯦꯛꯗꯣꯅ ꯆꯂꯥꯏꯔꯤꯕ ꯁ꯭ꯀꯨꯜꯅꯤ꯫ ꯃꯈꯣꯏꯒꯤꯗꯤ ꯁꯥꯇ꯭ꯔ ꯃꯁꯤꯡ ꯀꯌꯥ ꯑꯣꯏꯔꯤꯕ ꯑꯩ ꯍꯥꯏꯕ ꯉꯝꯗꯦ꯫ ꯅꯦꯅꯦ ꯍꯣꯏꯒꯤꯁꯤꯒ ꯌꯥꯝꯅ ꯏꯟꯇꯔꯦꯁꯇꯤꯡ ꯑꯣꯏꯔꯤꯁꯦ, ꯃꯧ ꯀꯥꯡꯕꯨꯅ, ꯑꯉꯥꯡꯁꯤꯡꯇ ꯅꯠꯇꯅ ꯑꯉꯥꯡꯒꯤ ꯒꯥꯔꯖꯤꯌꯟꯁꯨ ꯌꯥꯎꯅ ꯇꯝꯕ ꯂꯥꯛꯄꯁꯦ ꯌꯥꯝ ꯏꯟꯇꯔꯦꯁꯇꯤꯡ ꯑꯣꯏꯌꯦꯕ꯫ ꯍꯣꯏ꯫ ꯑꯗꯣ ꯃꯣꯏꯅ ꯁꯨꯃꯥꯏꯅ ꯂꯥꯛꯄꯁꯦ ꯑꯇꯩ ꯈꯨꯟꯗꯗꯤ ꯑꯩ ꯑꯗꯨꯃꯥꯏꯅ ꯎꯗ꯭ꯔꯤ꯫ ꯁꯤꯜꯄꯤꯅ ꯑꯇꯩꯗ ꯎꯗ꯭ꯔꯤ ꯍꯥꯏꯕꯁꯦ ꯑꯁꯤ ꯆꯞ ꯆꯥꯕꯤꯗꯤ ꯂꯧꯁꯤꯟꯕ ꯌꯥꯔꯣꯏ꯫ ꯃꯔꯝꯗꯤ ꯍꯧꯖꯤꯛ ꯃꯣꯡꯒꯣꯜꯄꯨꯔꯗ ꯁ꯭ꯀꯨꯜ, ꯑꯦꯛꯗꯣꯒꯤ ꯁ꯭ꯀꯨꯜ ꯂꯩꯔꯤꯕꯗꯨꯒ ꯆꯠꯈꯤꯕ ꯐꯦꯕ꯭ꯔꯨꯋꯥꯔꯤ ꯊꯥꯗ, ꯃꯥꯔꯆꯀꯤ ꯊꯥꯗ ꯃꯧ ꯑꯩꯁꯦ ꯑꯩ ꯎꯖꯕꯅꯤ, ꯑꯩ ꯁꯔꯨꯛ ꯌꯥꯔꯨꯗꯦ, ꯃꯈꯨꯟꯗꯨꯒ ꯆꯠꯂꯨꯗꯦ꯫ ꯀꯣꯟꯊꯧꯖꯝ ꯁꯤꯜꯄꯤꯒ ꯂꯣꯏꯅꯅ ꯃꯈꯣꯏ ꯈꯔꯅꯤ ꯀ꯭ꯂꯥꯁ ꯇꯧꯕ ꯐꯦꯁꯕꯨꯛꯀꯤ ꯁ꯭ꯇꯦꯇꯁꯇ ꯎꯏ꯫ ꯃꯈꯣꯏꯕꯨꯁꯨ ꯑꯩꯅ ꯊꯥꯒꯠꯆꯩ, ꯃꯣꯏꯁꯨ ꯈꯔ ꯁꯔꯨꯛ ꯌꯥꯕ ꯌꯥꯎꯏ ꯍꯥꯏꯅ ꯎꯕꯁꯨ ꯐꯪꯉꯤ, ꯇꯥꯕꯁꯨ ꯐꯪꯉꯤ꯫ ꯑꯣꯖꯥꯒꯤ ꯋꯥꯈꯜꯗ ꯁꯨꯃꯥꯏꯅ ꯈꯨꯟ ꯈꯨꯗꯤꯡꯗ ꯆꯥꯎꯈꯠ ꯊꯧꯔꯥꯡ ꯇꯧꯅꯕ, ꯃꯩꯇꯩ ꯃꯌꯦꯛꯁꯦ ꯆꯥꯎꯈꯠꯅꯕ, ꯅꯦꯅꯦꯒꯤ ꯋꯥꯈꯜꯗ ꯀꯔꯤ ꯄꯥꯎꯖꯦꯜ ꯄꯤꯅꯤꯡꯕꯒꯦ, ꯑꯗꯨ ꯑꯝꯇꯪ ꯍꯥꯏꯕꯤꯌꯨ꯫ ꯊꯥꯒꯠꯆꯔꯤ꯫ ꯑꯩꯈꯣꯏꯒꯤ ꯕꯪꯒ꯭ꯂꯥꯗꯦꯁꯇ ꯉꯁꯥꯏ ꯑꯩꯅ ꯈꯔ ꯍꯥꯏꯈꯤꯕꯗꯨꯒꯤ ꯃꯈꯥꯗ ꯑꯇꯩꯗꯤ ꯈꯪꯕꯁꯨ ꯂꯩꯇꯦ꯫ ꯈꯪꯕ ꯂꯩꯇꯕꯁꯤ ꯃꯈꯥꯗ ꯑꯩꯅ ꯆꯠꯈꯤꯕ ꯐꯦꯕ꯭ꯔꯨꯋꯥꯔꯤꯒꯤ ꯊꯥꯗ, 2020ꯒꯤ ꯐꯦꯕ꯭ꯔꯨꯋꯥꯔꯤꯗ ꯒꯣꯡꯒꯥꯅꯒꯣꯔ ꯍꯥꯏꯕ ꯈꯨꯟꯖꯥ ꯑꯩꯒꯤꯗꯤ ꯏꯄꯥꯝ ꯂꯝꯗꯝꯅꯤ꯫ ꯃꯈꯣꯏꯗꯨ ꯃꯃꯥꯡꯉꯩꯗ ꯁ꯭ꯀꯨꯜ ꯂꯩꯔꯝꯃꯤ, ꯁ꯭ꯀꯨꯜꯗꯨ ꯊꯨꯞꯈꯤ꯫ ꯍꯧꯖꯤꯛ ꯍꯧꯖꯤꯛ ꯃꯇꯝꯗ ꯁ꯭ꯀꯨꯜꯗꯨ, ꯏꯟꯁꯇꯤꯇ꯭ꯌꯨꯠꯇꯨ ꯆꯂꯥꯏꯅꯕ ꯃꯤꯁꯨ ꯂꯩꯇꯦ, ꯑꯣꯖꯥꯁꯨ ꯂꯩꯇꯦ꯫ ꯑꯗꯨꯅ ꯑꯩ ꯆꯪꯁꯤꯟꯖꯔꯨꯏ꯫ ꯌꯥꯔꯒꯗꯤ ꯑꯩ ꯑꯉꯝꯕ ꯃꯇꯦꯡ ꯇꯧꯖꯒꯦ꯫ ꯑꯁꯤꯗꯒꯤ ꯑꯣꯖꯥ ꯑꯣꯏꯒꯗꯕ, ꯇꯥꯛꯄꯤꯒꯗꯕ ꯃꯤ ꯑꯃꯇꯪ ꯄꯨꯊꯣꯛꯄꯤꯌꯨ꯫ ꯀꯣꯂꯦꯖ ꯇꯝꯕ ꯈꯪꯗꯦ, ꯀꯩꯅꯣ, ꯍꯥꯏ ꯁ꯭ꯀꯨꯜꯗ ꯇꯝꯃꯒꯁꯨ, ꯁ꯭ꯀꯨꯜꯗ ꯇꯝꯃꯒꯁꯨ ꯃꯥꯕꯨ ꯃꯇꯤꯛ ꯆꯥꯅ ꯍꯩꯍꯟꯕ ꯉꯝꯃꯒꯗꯤ ꯃꯥꯁꯨ ꯈꯔꯇ ꯑꯣꯏꯔꯁꯨ ꯇꯥꯛꯄ ꯉꯝꯒꯅꯤ꯫ ꯑꯗꯨ ꯍꯥꯏꯕꯗ ꯃꯈꯣꯏ ꯌꯥꯝꯅ ꯍꯔꯥꯎ ꯇꯌꯥꯝꯅ ꯑꯍꯥꯟꯕꯗꯗꯤ ꯌꯥꯅꯤꯡꯕ ꯎꯠꯂꯛꯏ꯫ ꯃꯊꯪ ꯇꯥꯕꯗ ꯑꯩꯒ ꯎꯅꯩ꯫ ꯑꯩ ꯑꯅꯤꯔꯛ ꯆꯠꯆꯔꯨꯏ꯫ ꯃꯊꯪ ꯇꯥꯕꯗ ꯀꯔꯝꯅ ꯄꯥꯡꯊꯣꯛꯀꯅꯤ ꯍꯥꯏꯕꯁꯤ ꯗꯤꯟꯐꯥ ꯂꯦꯞꯅꯩ꯫ ꯂꯦꯞꯅꯕꯁꯤꯒ ꯃꯣꯏꯅ ꯈꯪꯕꯒ ꯑꯩꯅ ꯈꯟꯖꯕꯒ ꯈꯤꯇꯪ ꯈꯦꯠꯅꯕ ꯂꯩꯔꯝꯃꯦ꯫ ꯈꯨꯟꯗꯨꯒꯤ ꯑꯉꯥꯡ ꯑꯃ ꯄꯨꯊꯣꯛꯅꯕ, ꯃꯤꯑꯣꯏ ꯑꯃ ꯄꯨꯊꯣꯛꯅ ꯃꯥꯕꯨ ꯑꯩꯅ ꯃꯇꯤꯛ ꯈꯔ ꯆꯥꯍꯜꯂꯒ, ꯑꯩꯅ ꯊꯥ ꯑꯃꯗ ꯑꯅꯤꯔꯛꯀꯨꯝꯕ, ꯑꯃꯨꯛꯀꯨꯝꯕ, ꯑꯍꯨꯝꯂꯛꯀꯨꯝꯕ ꯃꯣꯅꯤꯇꯔꯤꯡ ꯇꯧꯔꯒ ꯃꯣꯏꯒꯤ ꯏꯟꯁꯇꯤꯇ꯭ꯌꯨꯠꯇꯨ ꯆꯂꯥꯏꯖꯒꯦ ꯈꯟꯕꯅꯤ꯫ ꯃꯈꯣꯏꯅ ꯈꯟꯕꯅ ꯍꯧꯖꯤꯛ ꯆꯣꯡꯊꯣꯔꯛꯇꯣꯔꯤꯕ ꯅꯍꯥ ꯈꯪꯗꯦ, ꯁꯥꯇ꯭ꯔ ꯈꯪꯗꯦ, ꯑꯩꯅ ꯁꯦꯝꯖꯔꯒ ꯄꯤꯒꯗꯧꯔꯤꯕ ꯃꯤꯑꯣꯏꯗꯨꯒꯤ ꯑꯗꯨꯒꯤ ꯁꯦꯂꯥꯔꯤ ꯈꯤꯇꯪ ꯑꯣꯏꯅ, ꯁꯦꯂꯥꯔꯤ ꯍꯥꯏꯕ ꯇꯥꯔꯦ, ꯃꯥꯒꯤ ꯑꯋꯥꯃꯟ ꯈꯤꯇꯪ ꯑꯣꯏꯅ ꯃꯣꯏꯅ ꯃꯇꯦꯡ ꯄꯤꯒꯗꯕꯗꯣ, ꯃꯣꯏ ꯃꯗꯨꯒꯤ ꯋꯥꯈꯜ ꯄꯨꯔꯝꯗꯦ꯫ ꯉꯥꯡꯕꯝ ꯁꯤꯜꯄꯤ, ꯅꯈꯣꯏꯒꯤ ꯈꯨꯜꯗꯁꯨ ꯑꯩ ꯑꯁꯤꯒꯤ ꯋꯥꯁꯦ ꯊꯝꯈ꯭ꯔꯕꯅꯤ꯫ ꯀꯔꯤꯅꯣ ꯍꯥꯏꯗꯤ, ꯑꯩꯒꯤ ꯊꯪꯅꯕ ꯈꯨꯟꯖꯥꯒꯤꯅꯤꯅ, ꯒꯣꯡꯒꯥꯅꯒꯣꯔ ꯍꯥꯏꯗ꯭ꯔꯤꯉꯩꯗ ꯑꯩꯒꯤ ꯊꯪꯅꯕ ꯅꯣꯏꯒꯤ ꯈꯨꯜ ꯀꯇꯥꯕꯤꯜꯁꯤꯕꯨ ꯑꯩ ꯍꯥꯟꯅ ꯅꯤꯡꯁꯤꯡꯖꯕꯅꯤ꯫ ꯍꯣꯏ꯫ ꯑꯗꯣ ꯅꯤꯡꯁꯤꯡꯕꯁꯤꯒ ꯁꯥꯇ꯭ꯔ ꯃꯍꯩꯔꯣꯏꯁꯨ ꯈꯨꯟꯗꯨ ꯄꯤꯛꯄꯅꯤꯅ ꯃꯍꯩꯔꯣꯏꯁꯨ ꯌꯥꯝꯗꯦ꯫ ꯑꯩꯈꯣꯏ ꯑꯃ ꯈꯨꯜ ꯑꯃꯁꯨ ꯑꯩ ꯅꯤꯡꯁꯤꯡꯖꯔꯨꯏ꯫ ꯑꯩꯈꯣꯏꯅ ꯍꯥꯏ ꯃꯩꯇꯩ ꯃꯥꯙꯕꯄꯨꯔ ꯍꯥꯏꯅ, ꯑꯩꯈꯣꯏꯒꯤ ꯚꯥꯅꯨꯒꯥꯁꯇꯅ ꯍꯥꯏꯅꯩ 2 ꯅꯝꯕꯔ ꯚꯥꯟꯗꯥꯔꯤꯒꯥꯎ꯫ ꯑꯁꯤꯒꯤ ꯈꯨꯟꯖꯥꯗꯁꯨ ꯑꯩ ꯅꯤꯡꯁꯤꯡꯖꯩ꯫ ꯑꯗꯨ ꯃꯈꯣꯏꯒꯤꯁꯨ ꯀꯌꯥ ꯔꯦꯁꯄꯣꯟꯁ ꯐꯪꯗꯦ꯫ ꯑꯗꯨꯅ ꯑꯩ ꯍꯧꯖꯤꯛ ꯍꯧꯖꯤꯛꯇ ꯑꯩꯅ ꯇꯧꯅꯤꯡꯉꯥꯏ ꯃꯇꯦꯡꯁꯦ ꯑꯩꯒꯤ ꯑꯣꯏꯅ ꯑꯩ ꯃꯥꯅꯦ ꯎꯄꯥꯏ ꯂꯩꯇꯕ ꯍꯥꯏꯒꯗꯔꯥ꯫ ꯑꯗꯣ ꯀꯇꯥꯕꯤꯜꯒꯤ ꯃꯔꯝꯁꯦ ꯑꯩ ꯍꯧꯖꯤꯛ ꯉꯥꯡꯕꯝ ꯁꯤꯜꯄꯤꯗꯒꯤ ꯑꯩꯅ ꯍꯪꯒꯠꯅꯕ ꯑꯃꯨꯛꯇꯪ ꯋꯥ ꯑꯃꯇꯪ ꯊꯝꯖꯒꯦ꯫ ꯀꯔꯤꯅꯣ ꯍꯥꯏꯔꯗꯤ ꯍꯧꯖꯤꯛ ꯁꯤꯜꯄꯤꯅ ꯇꯧꯔꯤꯕ ꯕ꯭ꯂꯣꯛ ꯈꯪꯗꯦ, ꯑꯗꯩꯗꯤ ꯕꯪꯒ꯭ꯂꯥꯗꯦꯁ ꯃꯅꯤꯄꯨꯔꯤ ꯁꯥꯇ꯭ꯔ ꯁꯃꯤꯇꯤꯒꯤ ꯁꯚꯥꯄꯇꯤ ꯑꯣꯏꯅ ꯇꯧꯔꯤꯕꯁꯦ ꯌꯥꯝ ꯊꯥꯒꯠꯅꯤꯡꯉꯥꯏꯅꯤ꯫ ꯑꯗꯨꯅ ꯍꯧꯖꯤꯛ ꯍꯧꯖꯤꯛꯇ ꯁꯤꯜꯄꯤꯒꯤ ꯈꯨꯟꯗ ꯇꯥꯔꯕꯅꯤꯅ ꯁꯤꯜꯄꯤꯒꯤ ꯋꯥꯈꯜꯗꯒꯤ ꯀꯔꯤ ꯊꯣꯛꯄ, ꯀꯔꯤ ꯈꯜꯂꯤꯕ, ꯑꯁꯤꯃꯇꯪ ꯑꯩꯁꯨ ꯀꯔꯤꯒꯤ ꯑꯩꯒꯤ ꯄ꯭ꯔꯇꯤꯁꯊꯥꯟꯁꯤ ꯃꯅꯥꯛꯇ ꯂꯩꯔꯤꯕꯅꯤ꯫ ꯑꯗꯨꯅ ꯃꯥꯒꯤ ꯋꯥꯈꯜꯗꯒꯤ ꯀꯔꯤ ꯋꯥꯈꯜ ꯊꯣꯛꯂꯛꯄ ꯑꯁꯤ ꯃꯥꯒꯤ ꯃꯆꯤꯟ, ꯃꯥꯒꯤ ꯆꯤꯟꯕꯥꯟꯗꯒꯤ ꯋꯥꯍꯩꯁꯤ ꯑꯃꯨꯛꯇꯪ ꯑꯩ ꯇꯥꯖꯅꯤꯡꯉꯤ ꯑꯩꯁꯨ꯫ ꯅꯦꯅꯦꯅ ꯑꯃꯨꯛ ꯑꯩꯉꯣꯟꯗ ꯀꯣꯏꯁꯟ ꯑꯃ ꯊꯝꯕꯤꯔꯦ, ꯃꯔꯨ ꯑꯣꯏꯕ ꯀꯣꯏꯁꯟ ꯑꯃ꯫ ꯑꯣꯖꯥꯅ ꯂꯧꯈꯠꯄꯤꯔꯤꯕ ꯊꯧꯗꯥꯡꯁꯦ ꯍꯧꯖꯤꯛ ꯌꯥꯝꯅ ꯑꯩꯈꯣꯏ ꯃꯩꯇꯩ ꯁꯃꯥꯖꯀꯤ ꯑꯣꯏꯅꯗꯤ ꯌꯥꯝꯅ ꯃꯔꯨ ꯑꯣꯏꯕ, ꯌꯥꯝꯅ ꯊꯥꯒꯠꯅꯤꯡꯉꯥꯏꯅꯤ꯫ ꯇꯁꯦꯡꯅ ꯍꯥꯏꯔꯕꯗ ꯀꯥꯇꯥꯕꯤꯜꯁꯦ ꯈꯨꯟ ꯈꯔ ꯄꯤꯛꯏ, ꯑꯗꯨꯒ ꯃꯤ ꯃꯁꯤꯡꯁꯨ ꯌꯥꯝ ꯂꯩꯇꯦ꯫ ꯀꯥꯇꯥꯕꯤꯜ ꯈꯨꯟꯒꯤ ꯒꯥꯔꯖꯤꯌꯟꯁ ꯍꯥꯏꯇꯥꯔꯦꯀꯣ, ꯃꯣꯏꯁꯦ ꯍꯥꯟꯅꯗꯒꯤ ꯄ꯭ꯔꯤꯄꯦꯌꯥꯔ ꯂꯩꯇꯕꯅꯤꯅ ꯑꯁꯤꯒꯤ ꯃꯔꯝꯗ, ꯑꯗꯨꯅ ꯀꯔꯤ ꯍꯥꯏꯅꯤ, ꯃꯣꯏ ꯑꯁꯤ ꯇꯝꯕꯒꯤ ꯃꯊꯪ ꯆꯠꯊꯕꯁꯦ, ꯑꯁꯤ ꯑꯩ ꯃꯣꯏꯗ ꯐꯖꯅ ꯄ꯭ꯔꯣꯄꯣꯖꯦꯜꯕꯨꯗꯤ ꯊꯝꯃꯨꯔꯦ, ꯑꯗꯨꯒ ꯃꯣꯏꯁꯦ ꯑꯁꯤꯒꯤ ꯃꯔꯝꯗ ꯄ꯭ꯔꯤꯄꯦꯌꯥꯔ ꯅꯠꯇꯕꯅꯤꯅ, ꯑꯗꯣ ꯐꯖꯅ ꯂꯧꯁꯤꯟꯕꯁꯦ ꯉꯝꯗꯦ꯫ ꯑꯗꯣ ꯑꯩꯁꯨ ꯃꯩꯇꯩ ꯃꯌꯦꯛꯁꯦ ꯐꯖꯅ ꯍꯩꯇꯦ, ꯑꯗꯣ ꯑꯣꯖꯥꯗꯒꯤ ꯍꯥꯟꯅ ꯇꯝꯗꯨꯅ, ꯑꯩ ꯍꯥꯟꯅ ꯇꯝꯕꯩ ꯃꯈꯥꯗ ꯑꯉꯥꯡꯁꯤꯡꯗꯁꯨ ꯑꯩ ꯇꯥꯛꯄꯒꯤ ꯊꯧꯔꯝ ꯀꯌꯥ ꯄꯥꯡꯊꯣꯛꯆꯒꯅꯤ꯫ ꯑꯣꯖꯥꯗꯁꯨ ꯍꯥꯏꯖꯔꯤꯁꯤꯅꯤ꯫ ꯑꯗꯣ ꯁꯣꯏꯗꯕꯤ ꯑꯩꯁꯤ ꯊꯧꯔꯝꯁꯦ ꯆꯠꯊꯗꯕ ꯌꯥꯗꯕꯅꯤ꯫ ꯑꯗꯣ ꯃꯩꯇꯩ ꯃꯌꯦꯛꯁꯦ ꯑꯩꯈꯣꯏ ꯏꯁꯥꯃꯛꯀꯤꯅꯤ꯫ ꯑꯩꯈꯣꯏꯅ ꯇꯝꯖꯔꯒꯅꯤ ꯑꯩꯈꯣꯏ ꯏꯁꯥꯒꯤ ꯂꯣꯟꯁꯦ ꯆꯥꯎꯈꯠꯇꯣꯔꯤꯕ, ꯑꯗꯨꯒ ꯌꯣꯛꯇꯨꯅ ꯊꯝꯒꯗꯧꯔꯤꯕꯁꯦ꯫ ꯑꯗꯨꯅ ꯑꯩꯈꯣꯏꯁꯨ ꯍꯣꯠꯅꯖꯒꯅꯤ꯫ ꯉꯁꯤꯒꯤ ꯚꯤꯗꯤꯑꯣꯁꯦ ꯂꯣꯏꯔꯛꯄꯩ ꯇꯥꯡꯀꯛꯇ ꯂꯥꯛꯑꯦ꯫ ꯑꯗꯣ ꯑꯩꯅ ꯈꯪꯖꯅꯤꯡꯕ ꯀꯣꯏꯁꯟ, ꯑꯩꯅ ꯈꯪꯗꯕ ꯃꯌꯥꯝ ꯑꯃꯁꯨ ꯀꯣꯏꯁꯟ ꯑꯣꯖꯥ ꯕꯤꯟꯗꯥꯗ ꯍꯪꯖꯈꯤ꯫ ꯑꯗꯣ ꯑꯣꯖꯥ ꯕꯤꯟꯗꯥꯅ ꯃꯥꯒꯤ ꯃꯇꯝ ꯀꯥꯏꯗꯨꯅ ꯑꯩꯒꯤ ꯚꯤꯗꯤꯑꯣꯁꯤꯗ ꯃꯥꯒꯤ ꯈꯪꯖꯕ ꯃꯃꯜ ꯂꯩꯔꯕ ꯋꯥꯍꯩ ꯀꯌꯥ ꯃꯌꯥꯝꯗꯁꯨ ꯁꯤꯌꯥꯔ ꯇꯧꯔꯦ꯫ ꯃꯌꯥꯝꯅ ꯈꯪꯗꯕ ꯀꯌꯥꯁꯨ, ꯑꯩꯅ ꯈꯪꯗꯕ ꯀꯌꯥꯁꯨ ꯑꯣꯖꯥ ꯕꯤꯟꯗꯥꯅ ꯑꯩꯈꯣꯏꯒꯤ ꯃꯐꯝꯗ ꯍꯥꯏꯕꯤꯔꯦ꯫ ꯑꯗꯣ ꯉꯁꯤ ꯚꯥꯅꯨꯒꯥꯠ ꯁꯥꯈꯥꯒꯤ ꯕꯪꯒ꯭ꯂꯥꯗꯦꯁ ꯃꯅꯤꯄꯨꯔꯤ ꯁꯥꯇ꯭ꯔ ꯁꯃꯤꯇꯤꯒꯤ ꯁꯦꯀ꯭ꯔꯦꯇꯔꯤ ꯑꯣꯏꯔꯤꯕ ꯑꯩꯒꯤ ꯏꯅꯥꯎꯅꯨꯄꯥ ꯊꯣꯛꯂꯕ ꯇꯈꯦꯂꯝꯕꯝ ꯁꯤꯃꯨꯜꯒꯤ ꯃꯥꯏꯀꯩꯗꯒꯤ ꯋꯥꯍꯩ ꯈꯔꯇꯪ ꯇꯥꯖꯅꯤꯡꯉꯤ꯫ ꯑꯗꯣ ꯁꯤꯃꯨꯜꯅ ꯈꯔ ꯁꯤꯌꯥꯔ ꯇꯧꯕꯤꯔꯛꯑꯣ ꯃꯌꯥꯝꯒꯤ ꯃꯐꯝꯗ꯫ ꯑꯍꯥꯟꯕꯗ ꯕꯪꯒ꯭ꯂꯥꯗꯦꯁ ꯃꯅꯤꯄꯨꯔꯤ ꯁꯥꯇ꯭ꯔ ꯁꯃꯤꯇꯤ ꯚꯥꯅꯨꯒꯥꯠ ꯁꯥꯈꯥꯒꯤ ꯃꯥꯏꯀꯩꯗꯒꯤ ꯑꯩꯈꯣꯏꯒꯤ ꯑꯣꯖꯥ ꯑꯣꯏꯔꯤꯕ ꯕ꯭ꯔꯤꯟꯗꯥ ꯔꯥꯅꯤ ꯁꯤꯟꯍꯥ, ꯑꯩꯒꯤꯗꯤ ꯄꯤꯛꯂꯤꯉꯩꯗꯒꯤ ꯑꯣꯖꯥꯅꯤ꯫ ꯑꯩꯅ ꯄ꯭ꯔꯤ ꯄ꯭ꯔꯥꯏꯃꯥꯔꯤꯗ ꯇꯝꯃꯛꯄꯗꯒꯤꯅ ꯀ꯭ꯂꯥꯁ 5 ꯐꯥꯎꯗ ꯑꯩ ꯑꯣꯖꯥꯒꯤ ꯃꯔꯨꯝꯗ ꯂꯥꯏꯔꯤꯛ ꯇꯝꯖꯔꯛꯄꯅꯤ꯫ ꯄꯤꯛꯏꯉꯩꯗꯒꯤ ꯑꯣꯖꯥꯅ ꯑꯩꯒꯤ ꯐꯕ ꯐꯠꯇꯕ ꯄꯨꯝꯅꯃꯛ ꯌꯦꯡꯕꯤꯔꯛꯄꯅꯤ꯫ ꯑꯣꯖꯥꯅ ꯂꯤꯡꯈꯠꯆꯕ ꯁ꯭ꯀꯨꯜꯁꯦ ꯉꯁꯤ ꯃꯥꯏ ꯄꯥꯛꯑꯦ ꯍꯥꯏꯇꯥꯔꯦ꯫ ꯍꯥꯟꯅꯗꯒꯤ ꯏꯝꯄ꯭ꯔꯨꯚꯃꯦꯟ ꯃꯌꯥꯝ ꯑꯃ ꯑꯣꯏ꯫ ꯍꯥꯏꯗꯤ ꯁ꯭ꯇꯨꯗꯦꯟꯠꯁꯤꯡ ꯏꯔꯥꯏ ꯅꯨꯃꯤꯠ ꯈꯨꯗꯤꯡꯒꯤ ꯁꯤꯗ ꯇꯝꯕ ꯂꯥꯛꯏ꯫ ꯑꯩ ꯏꯁꯥꯃꯛꯁꯨ ꯃꯔꯛ ꯃꯔꯛꯇ ꯑꯩꯈꯣꯏꯒꯤ ꯑꯣꯖꯥꯅ ꯇꯥꯛꯄꯤꯕ ꯀꯩꯅꯣ ꯃꯇꯝꯗ ꯑꯩ ꯌꯦꯡꯕ ꯂꯥꯛꯆꯩ꯫ ꯌꯥꯝꯅ ꯅꯨꯡꯉꯥꯏꯖꯩ꯫ ꯁꯨꯃꯥꯏꯅ ꯑꯩ ꯏꯁꯥꯃꯛ ꯇꯝꯕ ꯐꯪꯍꯧꯗꯦ꯫ ꯀꯩꯒꯤꯅꯣ ꯍꯥꯏꯔꯗꯤ ꯑꯗꯨꯒꯤ ꯃꯇꯝꯗꯨꯒ ꯁꯨꯃꯥꯏꯅ ꯇꯧꯅ ꯑꯩ ꯇꯝꯕꯒꯤ ꯆꯥꯟꯁ ꯐꯪꯈꯤꯗꯦ꯫ ꯍꯧꯖꯤꯛ ꯇꯝꯃꯤꯕ ꯁꯨꯃꯥꯏꯅ, ꯑꯗꯩꯗꯤ ꯁꯨꯃꯥꯏꯅ ꯇꯧꯅ ꯑꯩꯈꯣꯏꯒꯤ ꯑꯣꯖꯥ ꯁꯨꯃꯥꯏꯅꯁꯨ ꯍꯥꯟꯅ ꯊꯣꯛꯑꯝꯗꯦ, ꯃꯤ ꯂꯩꯔꯝꯗꯦ ꯇꯝꯕꯒꯤ꯫ ꯑꯗꯨ ꯍꯧꯖꯤꯛ ꯑꯩꯈꯣꯏꯒꯤ ꯑꯣꯖꯥꯅ ꯁꯨꯃꯥꯏꯅ ꯇꯧꯅ ꯇꯥꯛꯄꯤꯕꯁꯦ, ꯈꯨꯟꯒꯤ ꯏꯆꯤꯟ ꯏꯅꯥꯎꯅ ꯍꯩꯕꯁꯦ ꯑꯩ ꯌꯥꯝꯅ ꯅꯨꯡꯁꯨ ꯅꯨꯡꯁꯤꯖꯩ, ꯆꯥꯎꯁꯨ ꯆꯥꯎꯊꯣꯛꯆꯩ꯫ ꯁꯨꯃꯥꯏꯅ ꯑꯩꯈꯣꯏꯒꯤ ꯃꯩꯇꯩꯂꯣꯟꯁꯦ ꯇꯥꯛꯄꯤꯕ ꯇꯝꯕꯤꯕꯒꯤ ꯃꯤ ꯑꯃ ꯊꯣꯛꯂꯛꯄꯁꯦ꯫ ꯑꯗꯨ ꯀꯩꯅꯣ, ꯑꯩꯈꯣꯏꯒꯤ ꯚꯥꯅꯨꯒꯥꯁ ꯁꯥꯈꯥ ꯃꯅꯤꯄꯨꯔ ꯁꯥꯇ꯭ꯔ ꯁꯃꯤꯇꯤ, ꯃꯅꯤꯄꯨꯔꯤ ꯁꯥꯇ꯭ꯔ ꯁꯃꯤꯇꯤ ꯃꯥꯏꯀꯩꯗꯒꯤ ꯑꯣꯏꯅ ꯑꯩꯈꯣꯏꯒꯤ ꯑꯣꯖꯥ ꯑꯣꯏꯕꯤꯔꯤꯕꯕꯨ ꯑꯩ ꯍꯟꯅ ꯍꯟꯅ ꯊꯥꯒꯠꯆꯩ꯫ ꯑꯣꯖꯥ ꯕꯤꯟꯗꯥꯕꯨꯁꯨ ꯏꯀꯥꯏ ꯈꯨꯝꯅꯕ ꯎꯠꯆꯔꯤ, ꯃꯥꯒꯤ ꯂꯨꯔꯕ ꯃꯇꯝ ꯑꯩꯕꯨ ꯄꯤꯕꯤꯗꯨꯅ ꯑꯩꯒꯤ ꯚꯤꯗꯤꯑꯣꯗ ꯁꯔꯨꯛ ꯌꯥꯕꯤꯕꯒꯤꯗꯃꯛꯇ, ꯑꯗꯨꯒ ꯃꯥꯒꯤ ꯐꯖꯔꯕ ꯋꯥꯐꯝ ꯃꯌꯥꯝꯗ ꯊꯝꯕꯤꯕꯒꯤꯗꯃꯛꯇ꯫ ꯑꯁꯤ ꯍꯥꯏꯔꯒ ꯑꯩꯒꯤ ꯉꯁꯤꯒꯤ ꯋꯥꯔꯤ ꯂꯣꯏꯁꯤꯟꯖꯔꯦ꯫ ꯑꯗꯣ ꯑꯣꯖꯥ ꯕꯤꯟꯗꯥꯒꯤ ꯀꯩꯁꯨꯝ ꯍꯥꯏꯅꯤꯡꯕ ꯋꯥꯍꯩ ꯂꯩꯔꯗꯤ ꯃꯌꯥꯝꯗ ꯑꯝꯇꯪ ꯍꯥꯏꯕꯤꯌꯨ꯫ ꯊꯥꯒꯠꯆꯔꯤ꯫ ꯉꯁꯤ ꯁꯤꯜꯄꯤꯒꯤ ꯚꯤꯗꯤꯑꯣꯁꯤ ꯌꯦꯡꯕꯤꯒꯗꯕ ꯃꯌꯥꯝ, ꯌꯦꯡꯕꯤꯕ ꯃꯌꯥꯝ, ꯕꯥ ꯂꯥꯏꯛ ꯇꯧꯕꯤꯕ ꯈꯪꯗꯦ, ꯀꯣꯃꯦꯟ ꯇꯧꯕꯤꯕ ꯈꯪꯗꯦ, ꯉꯁꯤꯒꯤ ꯁꯤꯌꯥꯔ ꯇꯧꯕꯁꯤꯒ ꯑꯁꯣꯏ ꯑꯉꯥꯝ ꯀꯌꯥꯇꯪꯁꯨ ꯌꯥꯎꯔꯝꯕ ꯌꯥꯏ, ꯈꯪꯗꯅ꯫ ꯑꯗꯣ ꯁꯤꯜꯄꯤ, ꯃꯥꯅꯦ, ꯕꯪꯒ꯭ꯂꯥꯗꯦꯁ ꯃꯅꯤꯄꯨꯔꯤ ꯁꯥꯇ꯭ꯔ ꯁꯃꯤꯇꯤꯒꯤ ꯁꯚꯥꯄꯇꯤ ꯑꯣꯏꯕꯤꯕ ꯑꯃꯁꯨꯡ ꯑꯩꯒꯤ ꯁꯥꯇ꯭ꯔ, ꯃꯥꯅ ꯃꯃꯜ ꯂꯩꯔꯕ ꯋꯥꯍꯩ ꯃꯌꯥꯝ ꯑꯃ ꯑꯩꯉꯣꯟꯗ ꯊꯥꯡꯒꯠꯈ꯭ꯔꯦ꯫ ꯌꯥꯝꯅ ꯅꯨꯡꯁꯤꯖꯩ꯫ ꯑꯩꯈꯣꯏ ꯃꯌꯥꯝ ꯀꯥꯟꯅꯕ ꯀꯥꯟꯅꯗꯕ ꯊꯤꯗꯅ ꯃꯩꯇꯩ ꯃꯌꯦꯛꯄꯨ ꯌꯣꯛꯈꯠꯅꯕ ꯍꯣꯠꯅꯁꯤ, ꯑꯗꯨꯅ ꯑꯩꯈꯣꯏꯒꯤ ꯃꯥꯏ ꯄꯥꯛꯄꯁꯨ ꯑꯣꯏꯒꯅꯤ꯫ ꯁꯣ, ꯉꯁꯤ ꯑꯩ ꯑꯁꯤꯒ ꯑꯩꯒꯤ ꯚꯤꯗꯤꯑꯣ ꯂꯣꯏꯁꯤꯟꯖꯔꯦ꯫ ꯃꯌꯥꯝ ꯑꯩꯒꯤ ꯚꯤꯗꯤꯑꯣꯁꯦ ꯂꯥꯏꯛ, ꯀꯣꯃꯦꯟ ꯑꯦꯟ ꯁꯤꯌꯥꯔ ꯇꯧꯕ ꯀꯥꯎꯕꯤꯒꯅꯨ꯫ ꯑꯗꯣ ꯃꯊꯪꯒꯤ ꯚ꯭ꯂꯣꯒꯇ ꯎꯅꯔꯁꯤ꯫ ꯉꯁꯤꯒꯤ ꯑꯣꯏꯅ ꯕꯥꯏ꯫